Ngasisu mahausagu sana leibak story collection na mayamgidamakta nungairaba wari ama puduna laksari wari asigi mamingna Lamjasara Machin Maopa wari asibu ibirakpina Echanbi Mangang hauzik mayamgi maphamda wari asi khudol tamsari mayam punna taminarasi Ibungo naubo mache thadoina tumliba manau naubo putapna haudui naubo mamit uiri kaya geje nong tabagine ine khoi mayam nga phaba chatawgi dawna hauri ai khoi ni ngai daga le horabani lao hawgalo nongan dringai sida kadai do uroino mapa thokpada urakpani ine na lao ni ingi tawrabani oi nauba do hawgalai mafi marolo shilaga nga phanaba mapot machai pairaga mani haiba adugi yumda lai lao nachinaw pa ngairamlibani hoini chalasi makhoi do pulap khongda nga phaba chatkhre ngarang nong yamna kanna takhibani nga phaphamda machil manaw anigi mataw uraga laikai gi nupi sing aduna wari sanai nungsidra yangmani asibo yamna su nungsinabani machin manaw asi machi asina su manaw si luna tawni manaw asina su machina haidadi hoi hekta hai yamna nungsizabani machi asi adubadi thadoi su gyan asukyam tari sidi je mama mapa leitre haidana manaw asi yuglakpada kari amata soiba nati asuk phaba machani pokthulaga inammaga tadaga duna ngantani hek chatki migi laibak haibatunin hi marai bakti thijarabani adubuniya mi si adum waraga leiba yaba pot nateda magi sunungaiba matam lakjani thadoi ga khangnei haiba punchiba haiba angang do yamna phabani gyan yamna tabani thadoi bu su yamna khanjabani haima madugi matangdadi aidi khangdene phaine adugumba ama leiredi adu natadana mathong chadaba amadi hek thonguradi nungaite phare leibabu nungairedi aikhoi pulap changduna shinbiba haiduni nga du phane yamna lai machin maupa anisu phane yamna nga phare yumda amuk halai naubuna che nga su mayam yamani na nga gupto hanga machaga thongsira hoi iche thongge nang tupsit pharam laroi tumjaruro ohoi aishu tumning bane yadrabani naubana imungda changkhre thadoi pharakli banga singdu manduna le hawi nga man baloiraga khara amana kharai da phaukhre khara amana imungda pushilai imung changlakpada naubana chak thongladuna leirame chak mai thagalabro hoi je chak chasilaga gyantana oina tumjarage ai phare haima hangam suloina man baloiram letana shide iche haipitang chai tharukhige aduga ayamuk thongbirage asumna thadoi iru baloiraga chak loishinduna machin manaw chaminari nawbudi tomkhri thadoi konda kakhatuna phi sari nongthil thadoi na lang chak lingai tanja aduda mamanabi ama singju pairatuna changlei ngai hakte hek pathaba ga haita bribe manangna thabakta som suraga leirabra thadoi su mamanabi aduda yengduna hairi adwaida sum nganglaga leidoi saru ko ka khalo mamanabi adu ka khalai mamanabi asigimi sanathoi kaurami sanathoi thadoi gi manakta phamduna hairi nawbudi kadai chakhige mamai mamita thokluni haidana haujikta pukri romda chakhibani se ta punchi bana singju leiraga pira ini nangdi thabak sangde unaba thoklakpa ngamoi kaina haiba maline phise thuna pikhidauba adugini phare nawbasu singju saninga hairambani leibiruge tawrambane aisu imungda chango aduga kona malau thoro isinga puthoro ibema nangna thabak sangba numit chibo amta leitabro tha maki numit kontrani se nangbu thabak som suraga leirido wadraba yare henjila anu numit kontrani pothadana thabak suradi aidi like kai su khenadrene chalo angang lakpana halani hoi chale sanathoi changkhre kon ama puthoraktuna singju du dotli nawbu su pukri dagi kari jesna thoi singju leirei ro farida aishu to muraga hawgalakpagi singju saninga leiramleni lao chasi lao kaino matam chadana hawgatlida narabo nangbo natida ngasai do
ꯃꯃꯤꯉꯩꯗ ꯉꯥ ꯐꯥꯕ ꯆꯠꯂꯨꯕ? ꯍꯣꯏꯅꯦ, ꯉꯔꯥꯡ ꯅꯣꯡ ꯀꯟꯅ ꯆꯨꯈꯤꯕꯅꯤ. ꯀꯌꯥꯝ ꯐꯥꯔꯛꯀꯦ ꯉꯥꯕꯣ? ꯇꯨ, ꯈꯔꯩꯗ ꯐꯧꯔꯤꯁꯤ. ꯈꯔ ꯑꯃꯁꯨ ꯆꯥꯅꯕ ꯈꯥꯏꯗꯣꯛꯏ. ꯌꯥꯝꯅ ꯌꯥꯝꯃꯤꯅꯦ ꯑꯗꯨꯗꯤ꯫ ꯃꯈꯣꯏꯗꯣ ꯄꯨꯟꯅ ꯁꯤꯡꯖꯨꯗꯨ ꯆꯥꯃꯤꯟꯅꯔꯤ꯫ ꯆꯥꯔꯤꯉꯩ ꯇꯥꯟꯖꯥ ꯑꯗꯨꯗ ꯅꯥꯎꯕꯒꯤ ꯃꯃꯥꯟꯅꯕ ꯀꯔꯟꯁꯨ ꯂꯥꯛꯏ꯫ ꯍꯥꯏ, ꯑꯩꯅ ꯇꯣꯏꯅ ꯀꯧꯔꯛꯑꯦ ꯍꯥꯏꯁꯤꯗꯤ ꯁꯤꯒꯤꯅꯤꯗꯅ꯫ ꯊꯥꯗꯣꯏꯅ ꯀꯧꯁꯤꯜꯂꯛꯏ꯫ ꯀꯔꯟ, ꯂꯥꯛꯑꯣ, ꯁꯤꯡꯖꯨ ꯆꯥꯁꯤ ꯂꯥꯛꯑꯣ, ꯁꯨꯃꯥꯡ ꯃꯇꯣꯟꯗ ꯏꯁꯤꯡ ꯂꯩꯕꯅꯤ꯫ ꯀꯔꯟ ꯃꯈꯨꯠ ꯍꯥꯝꯂꯒ ꯅꯣꯛꯇꯨꯅ ꯆꯪꯁꯤꯜꯂꯛꯏ꯫ ꯑꯩ ꯌꯥꯎꯗ꯭ꯔꯗꯤ ꯀꯩꯅꯣꯝ ꯆꯥꯕꯁꯦ ꯃꯄꯨꯡ ꯏꯐꯥ ꯐꯥꯗꯕꯅꯤꯅꯦ꯫ ꯅꯥꯎꯕꯅ ꯍꯥꯏꯔꯛꯏ꯫ ꯏꯕꯨꯡꯉꯣ, ꯅꯪ ꯑꯃ ꯆꯥꯔꯝꯗꯥꯏꯗ ꯈꯨꯗꯤ ꯊꯤꯕ ꯑꯣꯏꯅ ꯇꯧꯔꯗꯅ꯫ ꯅꯥꯎꯕꯅ ꯉꯥꯡꯂꯤꯗꯨ ꯇꯥꯗꯅ ꯁꯤꯡꯖꯨ ꯌꯥꯎꯝ ꯑꯃ ꯍꯨꯞꯄꯤ꯫ ꯌꯥꯝ ꯃꯨꯟꯅ ꯁꯥꯏꯔꯒ ꯍꯥꯏꯔꯛꯏ꯫ ꯏꯆꯦ ꯁꯅꯥꯊꯣꯏꯒꯤ ꯈꯨꯠ ꯃꯥꯜꯂꯤꯗ꯫ ꯁꯅꯥꯊꯣꯏꯅ ꯍꯥꯏꯔꯛꯏ꯫ ꯃꯥꯅꯦ, ꯑꯩꯅ ꯇꯣꯠꯂꯤꯅꯤ꯫ ꯍꯥꯎꯇ꯭ꯔꯣ? ꯍꯣꯏꯅꯦ, ꯃꯍꯥꯎ ꯑꯃ ꯊꯣꯛꯏ ꯈꯜꯂꯤꯅꯦ ꯑꯩꯅ꯫ ꯑꯁꯤ ꯍꯥꯏꯔꯒ ꯁꯤꯡꯖꯨꯗꯨ ꯆꯥꯏ꯫ ꯊꯥꯗꯣꯏꯗ ꯑꯃꯨꯛ ꯌꯦꯡꯂꯒ ꯍꯥꯏꯔꯛꯏ꯫ ꯆꯦ ꯊꯥꯗꯣꯏ, ꯅꯣꯏ ꯀꯩꯅꯣꯗꯨꯗꯤ ꯑꯁ꯭ꯋꯥꯏꯗ ꯐꯝꯂꯒ ꯂꯩꯍꯧꯏꯅꯦ꯫ ꯑꯩꯅ ꯏꯕꯥꯏ ꯀꯧꯁꯤꯜꯂꯨꯕꯅꯤ꯫ ꯆꯪꯉꯨꯁꯤ ꯂꯥꯎ ꯍꯥꯏꯕ, ꯏꯀꯥꯏꯔ ꯃꯥꯜꯂꯦ, ꯌꯥꯔꯦ ꯍꯥꯏꯔꯛꯏ꯫ ꯃꯁꯤꯒꯤ ꯑꯉꯥꯡꯁꯤꯗꯤ꯫ ꯆꯪꯉꯨ ꯆꯣ, ꯏꯁꯤꯡ ꯈꯤꯇ ꯀꯜꯂꯛꯑꯣ ꯏꯃꯨꯡꯗꯒꯤ, ꯏꯁꯤꯡ ꯂꯣꯏꯔꯦ꯫ ꯁꯤꯁꯨ ꯄꯜꯂꯨꯕꯒꯤ ꯀꯣꯏꯇꯥꯟ ꯇꯥꯟꯕ ꯍꯧꯔꯛꯑꯦꯅꯦ꯫ ꯑꯣꯟꯊꯣꯛꯅꯁꯨ ꯏꯀꯥꯏ ꯊꯤꯒꯟꯈ꯭ꯔꯦ ꯅꯣꯏ ꯅꯇꯩ ꯅꯅꯥꯎꯁꯤ꯫ ꯀꯔꯟꯗꯨ ꯏꯃꯨꯡꯗ ꯏꯁꯤꯡ ꯀꯟꯕ ꯆꯠꯈ꯭ꯔꯦ꯫ ꯃꯈꯣꯏꯁꯨ ꯁꯤꯡꯖꯨ ꯆꯥꯃꯤꯟꯅꯔꯒ ꯋꯥꯔꯤ ꯋꯥꯇꯥꯏ ꯈꯔ ꯁꯥꯈ꯭ꯔꯦ꯫ ꯁꯅꯥꯊꯣꯏꯅ ꯍꯥꯏꯗꯨꯅ ꯊꯥꯗꯣꯏꯗꯨ ꯄꯨꯟꯁꯤꯕꯒ ꯋꯥꯔꯤ ꯁꯥꯟꯅꯕ ꯉꯥꯏꯍꯥꯛ ꯊꯣꯛꯈꯤ꯫ ꯀꯔꯟꯒ ꯅꯥꯎꯕꯒ ꯂꯩꯍꯧꯏ꯫ ꯅꯥꯎꯕꯅ ꯃꯆꯦꯅ ꯆꯠꯈꯤꯕ ꯑꯗꯨ ꯌꯦꯡꯂꯒ ꯀꯔꯟꯗ ꯍꯥꯏꯔꯛꯏ꯫ ꯀꯔꯟ, ꯏꯆꯦꯁꯦ ꯅꯣꯡꯃꯗꯤ ꯌꯨꯝꯁꯦ ꯊꯥꯗꯣꯛꯂꯒ ꯑꯩꯁꯨ ꯊꯥꯗꯣꯛꯂꯒ ꯆꯠꯈꯤꯗꯣꯏꯅꯤꯀꯣ? ꯑꯗꯨꯗꯤ ꯆꯠꯇꯕ ꯌꯥꯗꯕꯒꯤ ꯆꯠꯂꯤꯅꯤ꯫ ꯄꯨꯟꯁꯤ ꯍꯥꯏꯁꯤꯗꯤ ꯁꯤ ꯉꯥꯛꯇꯅꯤ꯫ ꯈꯪꯗꯦꯗ, ꯑꯩꯅ ꯑꯉꯥꯡ ꯋꯥꯈꯜ ꯑꯣꯏꯕꯩꯔ ꯀꯩꯅꯣ ꯏꯆꯦꯁꯦ ꯑꯩꯒꯤ ꯅꯥꯛꯇ ꯊꯝꯃꯒ ꯑꯩꯅꯒ ꯁꯦꯜ ꯇꯥꯜꯂꯒ ꯌꯥꯝꯅ ꯅꯨꯡꯉꯥꯏꯅ ꯊꯝꯅꯤꯡꯉꯤ꯫ ꯑꯃꯨꯛꯁꯨ ꯃꯥꯒꯤ ꯄꯨꯟꯁꯤ ꯑꯅꯧꯕ ꯑꯃ ꯁꯦꯝꯖꯔꯁꯅꯨ ꯍꯥꯏꯅ ꯈꯜꯂꯤ꯫ ꯏꯆꯦꯁꯦ ꯑꯩꯒꯤ ꯈꯟꯕꯗꯁꯨ ꯌꯥꯝꯅ ꯋꯥꯔꯕꯅꯤ꯫ ꯃꯤꯗꯧꯅ ꯀꯦꯊꯣꯛ ꯃꯛꯊꯣꯛꯅ ꯂꯩꯁꯨ ꯂꯩꯇ꯭ꯔꯦ꯫ ꯀꯩꯁꯨ ꯈꯜꯂꯨꯅꯨꯁꯦ ꯑꯗꯨꯒꯤꯗꯤ꯫ ꯃꯥꯁꯨꯅꯦ ꯍꯌꯦꯡꯋꯥꯏ ꯃꯥꯒꯤ ꯅꯨꯄꯥꯒꯤ ꯃꯌꯨꯝꯗ ꯃꯥꯏ ꯅꯨꯄꯥꯗ ꯃꯔꯥꯏꯅ ꯀꯦꯖꯁꯅꯤ꯫ ꯅꯪꯁꯨ ꯅꯨꯄꯤ ꯊꯤꯔꯒ ꯅꯪ ꯅꯨꯄꯤꯒꯤ ꯍꯦꯛ ꯑꯣꯏꯅꯔꯒ ꯂꯩꯌꯨ꯫ ꯀꯦꯕ ꯂꯥꯡꯕꯒꯤ ꯋꯥꯗꯤ ꯀꯩꯁꯨ ꯈꯜꯂꯨꯅꯨ꯫ ꯅꯣꯏ ꯑꯩꯈꯣꯏꯁꯤꯗꯤ ꯀꯦꯗ꯭ꯔꯁꯨ ꯑꯗꯨꯝ ꯐꯖꯔꯒ ꯂꯩꯔꯕꯅꯤ꯫ ꯇꯧꯕꯇꯕꯨ ꯏꯆꯦꯅ ꯃꯄꯨꯛꯅꯤꯡ ꯅꯨꯡꯉꯥꯏꯔꯣꯏꯗꯕ ꯊꯕꯛ ꯁꯨꯡꯇꯧ ꯇꯧꯕ ꯌꯥꯗꯦ ꯈꯪꯂꯕ꯭ꯔꯥ? ꯏꯆꯦꯅ ꯍꯥꯏꯕ ꯏꯜꯂꯒ ꯏꯆꯦꯁꯦ ꯋꯥꯈꯜ ꯅꯨꯡꯉꯥꯏꯅ ꯊꯝꯗꯧꯕꯅꯤ꯫ ꯅꯪꯅ ꯁꯤꯔꯥꯟ ꯇꯨꯔꯥꯟ ꯇꯧꯕꯗ ꯏꯆꯦꯅ ꯍꯦꯟꯅ ꯋꯥꯗꯣꯏꯅꯤ꯫ ꯅꯪꯁꯦ ꯋꯥꯊꯤ ꯋꯥꯆꯣꯏ ꯈꯔ ꯉꯥꯡꯂꯁꯨ ꯋꯥꯈꯜꯗꯤ ꯇꯥꯏꯅꯦ ꯍꯥ? ꯅꯪꯒꯤꯗꯤ ꯅꯆꯦꯅ ꯂꯣꯏꯅ ꯍꯣꯠꯅꯕꯤꯔꯤ꯫ ꯑꯩꯈꯣꯏꯒꯤꯗꯤ ꯑꯩꯅ ꯃꯆꯥꯅꯨꯄꯥ ꯑꯍꯟꯅꯤ꯫ ꯑꯩꯈꯣꯏ ꯏꯃꯨꯡꯗꯨ ꯄꯨꯕꯗ ꯑꯩꯁꯨ ꯌꯥꯎꯔꯤꯅꯤ꯫ ꯀꯅꯥꯅ ꯀꯔꯤ ꯍꯥꯏꯕꯗꯣ ꯑꯩꯁꯨ ꯂꯣꯏꯅ ꯈꯪꯏ꯫ ꯅꯪꯗꯤ ꯏꯕꯨꯡꯉꯣ ꯍꯦꯡꯋꯥꯏ ꯍꯨꯟꯗꯣꯛꯄꯤꯔꯝꯗꯧꯕ ꯅꯨꯄꯤ ꯑꯃ ꯀꯣꯏꯁꯤꯜꯂꯒ ꯍꯨꯟꯗꯣꯛꯂꯝꯂꯀꯥꯟꯗ ꯅꯨꯄꯤꯒꯤ ꯋꯥꯈꯜꯗ ꯉꯥꯎꯔꯒ ꯌꯨꯒ ꯊꯛꯑꯒ ꯂꯩꯈꯤꯗꯧꯕ ꯅꯨꯄꯥ ꯌꯥꯝ ꯃꯥꯜꯂꯤ꯫ ꯇꯧꯅꯨ ꯑꯗꯨꯃꯥꯏꯅꯒ ꯇꯧꯅꯨꯀꯣ꯫ ꯑꯩꯗꯤ ꯑꯗꯨꯃꯥꯏꯅ ꯇꯧꯔꯗꯤꯅꯦ ꯎꯊꯛꯇ ꯐꯖꯅ ꯄꯨꯟꯈꯠꯂꯒꯅꯦ ꯀꯧꯊꯔꯒ ꯍꯥꯠꯀꯗꯕꯅꯤ ꯅꯪ, ꯏꯆꯦ ꯃꯊꯥ ꯁꯥꯍꯟꯕꯒꯤ꯫ ꯅꯪꯅ ꯂꯣꯏꯅ ꯈꯪꯉꯤꯅꯤꯅꯦ ꯍꯥ? ꯈꯪꯕ ꯅꯠꯇꯦ, ꯈꯪꯕ ꯁꯥꯕ꯫ ꯁꯨꯃꯥꯏꯅ ꯈꯔ ꯁꯥꯔꯒ ꯋꯥꯃꯪ ꯌꯥꯜꯍꯧꯗ꯭ꯔꯗꯤ ꯀꯅꯥ ꯈꯪꯅꯤ ꯑꯗꯨꯏ ꯐꯤꯕꯝꯗꯨꯗ ꯇꯥꯊꯣꯛꯈ꯭ꯔꯗꯤ ꯁꯣꯏ ꯉꯥꯝꯗꯅ ꯆꯤꯟꯗꯨꯡ ꯏꯜꯂꯒ ꯀꯝꯗꯧꯕ? ꯑꯗꯨ ꯑꯣꯏꯔꯗꯤ ꯁꯣꯏ ꯉꯥꯝꯗꯅ ꯎꯊꯛꯇꯩ ꯀꯧꯊꯔꯤꯗꯅ꯫ ꯃꯈꯣꯏ ꯑꯅꯤꯗꯨ ꯄꯨꯟꯅ ꯑꯣꯟꯁꯤꯜꯂꯒ ꯅꯣꯛꯃꯤꯟꯅꯩ꯫ ꯑꯁꯨꯝꯅ ꯃꯇꯝꯅ ꯑꯁꯨꯝ ꯍꯧꯈꯤꯕꯅ ꯊꯥꯗꯣꯏ ꯌꯨꯝ ꯄꯥꯟꯕ ꯃꯇꯝ ꯌꯧꯁꯤꯜꯂꯛꯂꯦ꯫ ꯃꯃꯥꯟꯅꯕꯤ ꯃꯈꯩꯗꯤ ꯂꯣꯏꯅ ꯃꯌꯨꯝ ꯄꯥꯟꯅꯈ꯭ꯔꯦ꯫ ꯅꯥꯎꯕꯁꯨ ꯄꯥꯈꯪ ꯃꯄꯨꯡ ꯐꯥꯔꯦ꯫ ꯊꯥꯗꯣꯏ ꯃꯧꯄꯥ ꯑꯁꯤꯒꯤ ꯈꯟꯕꯗ ꯃꯍꯥꯛ ꯃꯈꯣꯡ ꯊꯥꯡꯗꯣꯛꯄ ꯉꯝꯗ꯭ꯔꯤ꯫ ꯑꯗꯨꯕꯨ ꯁꯨꯃꯥꯏꯅ ꯁꯨꯝ ꯂꯩꯕꯗꯤ ꯌꯥꯗꯕꯅꯤꯅ ꯁꯅꯥꯊꯣꯏꯅ ꯂꯥꯛꯇꯨꯅ ꯊꯥꯗꯣꯏꯗ ꯍꯥꯏꯔꯤ꯫ ꯄꯨꯟꯁꯤ ꯍꯥꯏꯁꯤꯗꯤ ꯁꯤ ꯉꯥꯛꯇꯅꯤ꯫ ꯂꯥꯏꯕꯛꯇ ꯂꯣꯏꯅ ꯏꯈ꯭ꯔꯒ ꯂꯩꯔꯕꯅꯤ꯫ ꯅꯥꯎꯕ ꯅꯨꯡꯁꯤ, ꯃꯥꯁꯨ ꯑꯩꯈꯣꯏ ꯃꯌꯥꯝ ꯆꯪꯗꯅ ꯑꯗꯨꯝ ꯁꯤꯟꯅꯅꯤ꯫ ꯑꯗꯣ ꯅꯪꯁꯨ ꯃꯇꯝ ꯍꯦꯟꯗꯣꯛꯍꯟꯈꯤꯕꯗꯤ ꯐꯠꯇꯦ꯫ ꯅꯪ ꯂꯥꯏꯔꯤ, ꯇꯥ ꯄꯨꯟꯁꯤꯕꯗꯤ ꯃꯇꯝ ꯍꯦꯟꯗꯣꯔꯛꯑꯕꯅꯤ꯫ ꯈꯪꯗ꯭ꯔꯦꯗ ꯑꯩꯈꯣꯏ ꯅꯥꯎꯕꯁꯦ, ꯃꯥꯒꯤ ꯈꯟꯕꯗ ꯑꯩ ꯊꯕꯛ ꯑꯃꯠꯇ ꯇꯧꯐꯝ ꯈꯪꯗ꯭ꯔꯦ꯫ ꯑꯗꯨꯅ ꯑꯣꯏꯕ ꯌꯥꯕ ꯅꯠꯇꯦꯗꯅ ꯅꯨꯄꯤ ꯅꯪꯕꯣ꯫ ꯃꯥꯒꯤꯁꯨ ꯄꯨꯟꯁꯤ ꯑꯃ ꯁꯦꯝꯒꯗꯧꯔꯤꯕꯅꯤ, ꯅꯪꯒꯤꯁꯨ ꯄꯨꯟꯁꯤ ꯑꯃ ꯁꯦꯝꯍꯧꯒꯗꯧꯔꯤꯕꯅꯤ꯫ ꯏꯄ꯭ꯋꯥ ꯅꯨꯡꯁꯤ ꯍꯥꯏꯗꯅ ꯅꯪ ꯁꯨꯃꯥꯏꯅ ꯁꯨꯝ ꯂꯩꯕꯗꯤ ꯌꯥꯔꯣꯏꯌꯦ꯫ ꯅꯪ ꯑꯣꯏꯅ ꯍꯌꯦꯡꯋꯥꯏ ꯋꯥꯔꯛꯀꯅꯤ꯫ ꯑꯩꯈꯣꯏꯁꯨ ꯏꯄ꯭ꯋꯥꯁꯦ ꯅꯨꯡꯁꯤꯔꯤꯕꯅꯤ꯫ ꯀꯔꯤꯒꯨꯝꯕ ꯀꯥꯟꯗꯁꯨ ꯑꯩ ꯄꯨꯟꯁꯤ ꯆꯨꯞꯄ ꯑꯗꯨꯝ ꯋꯥꯖꯔꯁꯅꯨ ꯍꯥꯏꯗꯅ ꯈꯜꯂꯛꯇꯕ ꯅꯠꯇꯦꯗ꯫ ꯋꯥꯈꯜ ꯑꯗꯨ ꯇꯥꯔꯒ ꯌꯨꯝ ꯄꯥꯜꯂꯝꯗꯥꯏ ꯃꯇꯥꯡꯁꯤꯗ ꯒ꯭ꯌꯥꯟꯒ ꯂꯣꯏꯅ ꯃꯥꯡꯂꯕ꯭ꯔꯣ ꯅꯪꯕꯣ? ꯀꯩꯅꯣ ꯅꯪꯅ ꯍꯥꯏꯔꯤꯕ ꯃꯌꯥꯝꯗꯨꯕꯣ? ꯑꯗꯨꯒꯨꯝꯕꯗꯣ ꯈꯟꯒꯅꯨ, ꯑꯩꯒꯤ ꯋꯥꯁꯦ ꯑꯣꯏꯅ ꯇꯥꯎ꯫ ꯅꯪꯁꯨ ꯅꯨꯡꯉꯥꯏꯕ ꯄꯨꯟꯁꯤ ꯑꯃ ꯁꯦꯝꯃꯣ꯫ ꯅꯥꯎꯕꯁꯨ ꯄꯨꯟꯁꯤ ꯑꯃ ꯁꯦꯝꯃꯒ ꯅꯨꯡꯉꯥꯏꯅ ꯄꯨꯟꯁꯤ ꯆꯨꯞꯄ ꯂꯦꯟꯒꯗꯕꯅꯤ꯫ ꯑꯁ ꯉꯥꯏꯈꯣꯅꯦ, ꯅꯪꯕꯨ ꯅꯪꯒꯤ ꯅꯨꯄꯥꯗꯣ ꯀꯃꯥꯏꯅ ꯇꯧꯒꯦ? ꯏꯃꯥꯗꯨꯅ ꯀꯃꯥꯏꯅ ꯇꯧꯕ?
ꯑꯩꯒꯤ ꯏꯋꯥꯗꯨꯕꯨꯗꯤ ꯌꯥꯝꯅ ꯐꯩꯌꯦ, ꯏꯅꯦꯝꯗꯨꯁꯨ ꯐꯕꯕꯨꯗꯤ ꯐꯩ, ꯑꯗꯨꯗ ꯏꯃꯨꯡ ꯑꯃꯗ ꯃꯅꯦꯝ ꯃꯃꯧ ꯂꯩꯔꯗꯤ ꯏꯁꯧꯁꯨ ꯂꯩꯇ ꯌꯥꯗꯦ ꯍꯥꯏꯗꯨꯅꯤ. ꯏꯁꯧ ꯌꯥꯝ ꯂꯥꯡꯕ꯭ꯔꯥ ꯍꯥꯏꯁꯤꯕꯣ? ꯉꯥꯡꯕ ꯈꯔ ꯀꯜꯂꯤ. ꯃꯥꯅ ꯉꯥꯡꯕ ꯀꯜꯂꯕꯅꯤꯅ ꯑꯩ ꯋꯥꯒ ꯑꯝꯇ ꯉꯥꯡꯖꯗ꯭ꯔꯕꯅꯤ. ꯉꯥꯡꯂꯁꯅꯨ ꯍꯥꯏꯗꯅ ꯑꯗꯨꯝ ꯊꯝꯃꯕꯅꯤ. ꯈꯔ ꯉꯥꯡꯒꯟꯕꯩ ꯋꯥꯅꯤꯍꯦ, ꯊꯕꯛꯀꯗꯤ ꯀꯟꯕ ꯖꯥꯠꯅꯤ. ꯃꯤ ꯉꯥꯏꯕ ꯍꯩꯕ ꯃꯤꯗꯥ ꯅꯠꯇꯦ. ꯐꯔꯦꯅꯦ, ꯅꯨꯡꯉꯥꯏꯅ ꯂꯩꯌꯨ ꯏꯕꯦꯝꯃ. ꯅꯪꯅꯗ ꯐꯅ ꯂꯩꯔꯒ ꯑꯩ ꯄꯦꯜꯂꯒꯦ. ꯄꯦꯟꯕ ꯌꯥꯔꯣꯏ. ꯅꯪ ꯋꯥꯗꯣ ꯌꯥꯔꯣꯏꯀꯣ? ꯑꯩꯈꯣꯏ ꯏꯃꯥꯅꯁꯨ ꯅꯪꯒ ꯋꯥꯔꯤ ꯁꯥꯟꯅꯩ ꯍꯥꯏꯕꯅꯤ, ꯂꯨꯍꯣꯡꯕꯁꯦ ꯁꯤꯟꯅꯕ. ꯇꯥꯟꯖꯥ ꯑꯗꯨꯗ ꯅꯥꯎꯕꯒ ꯀꯔꯟꯒꯁꯨ ꯀꯥꯗꯨꯗ ꯆꯪꯂꯛꯏ. ꯅꯥꯎꯕꯅ, "ꯆꯦꯁꯅꯥ ꯊꯣꯏ, ꯂꯥꯛꯑꯝꯃꯤꯔꯣ?" "ꯍꯣꯏꯅꯦ, ꯅꯆꯦꯁꯦ ꯀꯩ ꯀꯩꯅꯣ ꯃꯔꯣꯜ ꯂꯣꯜꯂꯤ ꯍꯥꯏꯗꯅ ꯋꯥꯔꯤ ꯁꯥꯕ ꯂꯥꯛꯏꯅꯦ." "ꯏꯆꯦꯅ ꯀꯔꯤ ꯍꯥꯏꯔꯤꯅꯣ?" "ꯀꯩꯁꯨ ꯂꯩꯕ ꯋꯥꯕꯨꯗꯤ ꯅꯠꯇꯦꯗ. ꯅꯈꯣꯏꯅꯤꯕꯨ ꯀꯗꯥꯏꯗ ꯆꯠꯂꯨꯔꯤꯅꯣ?" "ꯊꯕꯛ ꯑꯃ ꯆꯠꯃꯤꯟꯅꯔꯨꯕꯅꯤ." ꯀꯔꯟꯅ ꯑꯃꯨꯛ ꯍꯥꯏꯔꯛꯏ. "ꯆꯦꯊꯗꯣꯏ, ꯄꯨꯟꯁꯤ ꯍꯥꯏꯁꯤꯗꯤ ꯁꯤ ꯉꯥꯛꯇꯅꯤ. ꯍꯧꯖꯤꯛ ꯉꯥꯏꯍꯥꯛꯀꯤ ꯈꯜꯂꯒ ꯊꯕꯛ ꯇꯧꯕꯁꯨ ꯌꯥꯕ ꯅꯠꯇꯦ. ꯇꯨꯡꯒꯤ ꯍꯥꯏꯕ ꯑꯃꯁꯨ ꯂꯩꯔꯤ. ꯑꯩꯈꯣꯏꯁꯨ ꯄꯥꯈꯪ ꯐꯥꯔꯦ. ꯏꯁꯥꯅ ꯏꯔꯣꯝꯗꯣꯝ ꯂꯦꯞꯆꯕ ꯉꯝꯂꯤ. ꯁꯤ ꯍꯥꯏꯗꯅ ꯏꯆꯦꯅ ꯍꯣꯠꯅꯕꯤꯔꯛꯈꯤꯕ ꯃꯌꯥꯝꯗꯣ ꯀꯥꯎꯔꯒꯦ ꯍꯥꯏꯕꯗꯤ ꯅꯠꯇꯦ. ꯏꯆꯦꯁꯨ ꯅꯨꯡꯉꯥꯏꯅ ꯑꯅꯧꯕ ꯄꯨꯟꯁꯤ ꯑꯃꯗ ꯍꯤꯡꯈꯤꯕꯗꯣ ꯑꯩꯈꯣꯏꯁꯨ ꯌꯦꯡꯅꯤꯡꯉꯤ." ꯊꯥꯗꯣꯏꯅ ꯐꯅ ꯍꯥꯏꯔꯁꯨ ꯃꯗꯨꯅ ꯑꯣꯏꯕ ꯌꯥꯕ ꯅꯠꯇꯦ. ꯃꯌꯥꯝ ꯆꯪꯗꯨꯅ ꯍꯥꯏꯕꯗꯒꯤ ꯊꯥꯗꯣꯏ ꯂꯨꯍꯣꯡꯕ ꯑꯗꯨ ꯌꯥꯔꯦ. ꯅꯨꯄꯥ ꯃꯌꯨꯝꯅ ꯃꯥꯡꯒꯣꯜ ꯀꯥꯔꯛꯈ꯭ꯔꯦ. ꯁꯅꯥꯊꯣꯏꯒꯤ ꯏꯃꯥ ꯄꯥꯕꯅ ꯃꯄꯨꯡ ꯑꯣꯏꯅ ꯁꯤꯟ ꯂꯥꯡꯉꯤ. ꯃꯇꯝ ꯂꯦꯞꯁꯤꯜꯂꯗꯨꯅ ꯂꯨꯍꯣꯡꯕ ꯃꯌꯥ ꯅꯛꯁꯤꯜꯂꯛꯂꯤ. ꯅꯨꯃꯤꯠ ꯈꯨꯗꯤꯡꯒꯤ ꯃꯆꯤꯜ ꯃꯅꯥꯎꯗꯤ ꯄꯨꯛꯅꯤꯡ ꯅꯨꯡꯁꯤꯕ ꯑꯁꯨꯝ ꯍꯦꯜꯂꯛꯏ. ꯑꯔꯣꯏꯕ ꯑꯣꯏꯅ ꯆꯥꯛ ಚಾಮಿನꯕꯗꯨ ꯊꯥꯗꯣꯏ ꯈꯥꯡꯕ ꯉꯝꯗꯅ ꯀꯞꯂꯦ. ꯅꯥꯎꯕꯁꯨ ꯅꯨꯄꯥ ꯅꯠꯇꯕꯒꯨꯝ ꯀꯞꯂꯦ. ꯃꯆꯤꯟ ꯃꯅꯥꯎꯒꯤ ꯃꯇꯧꯗ ꯑꯍꯜ ꯑꯃꯅ ꯊꯦꯝꯖꯤꯟꯕꯤꯔꯛꯏ. "ꯀꯞꯀꯅꯨ ꯀꯞꯀꯅꯨ. ꯅꯨꯡꯉꯥꯏꯕ ꯇꯥꯟꯈꯠꯂꯛꯄꯗꯕꯨ ꯀꯞꯄ ꯍꯧꯅꯕ꯭ꯔꯣ? ꯇꯣ." "ꯅꯥꯎꯕ, ꯅꯪ ꯏꯆꯦ ꯂꯩꯇ꯭ꯔꯦ ꯍꯥꯏꯗꯨꯅ ꯉꯥꯎꯁꯤꯟꯅꯒꯅꯨꯀꯣ. ꯆꯥꯕ ꯊꯛꯄ ꯃꯇꯝ ꯆꯥꯡ ꯅꯥꯏꯌꯨ. ꯅꯁꯥ ꯁꯣꯛꯍꯟꯒꯅꯨ. ꯒ꯭ꯌꯥꯟ ꯇꯥꯅ ꯂꯩꯌꯨꯀꯣ ꯏꯕꯨꯡꯉꯣ." "ꯏꯆꯦ, ꯑꯅꯧꯕ ꯄꯨꯟꯁꯤ ꯑꯁꯤꯗꯒꯤ ꯋꯥꯔꯒꯗ ꯂꯥꯛꯑꯕ ꯏꯆꯦꯒꯤ ꯄꯨꯟꯁꯤꯁꯦ ꯍꯦꯟꯅ ꯅꯨꯡꯉꯥꯏꯕ ꯄꯨꯟꯁꯤ ꯑꯃ ꯑꯣꯏꯔꯁꯅꯨ." ꯀꯞꯅ ꯀꯞꯅ ꯂꯨꯍꯣꯡꯕ ꯑꯗꯨꯗꯤ ꯂꯣꯏꯁꯤꯟꯈ꯭ꯔꯦ. ꯃꯆꯦꯅ ꯆꯠꯈ꯭ꯔꯕꯗ ꯅꯥꯎꯕ ꯃꯊꯟꯗ ꯌꯨꯝ ꯑꯗꯨꯗ ꯂꯩꯍꯧꯔꯤ. ꯏꯍꯥꯡ ꯍꯥꯡꯉꯤ ꯌꯨꯝꯗꯣ. ꯀꯔꯟꯅ ꯂꯥꯛꯇꯨꯅ ꯃꯇꯥꯎꯒꯤ ꯋꯥꯈꯜ ꯆꯥꯎꯊꯣꯛꯅꯕ ꯍꯥꯏꯗꯨꯅ ꯍꯣꯠꯅꯔꯤ. "ꯑꯩꯈꯣꯏꯅꯤꯁꯦ ꯁꯨꯃꯥꯏꯅ ꯂꯩꯕꯅꯗꯤ ꯀꯥꯟꯅꯔꯣꯏ. ꯀꯩꯅꯣ ꯊꯕꯛ ꯑꯃ ꯇꯧꯁꯤꯟꯅꯕ ꯇꯧꯁꯤ. ꯏꯆꯦꯒꯤ ꯆꯥꯛꯀꯧꯕ ꯈꯣꯠꯄ ꯂꯣꯏꯔꯒ ꯊꯕꯛ ꯆꯠꯄ ꯍꯧꯔꯁꯤꯀꯣ." "ꯅꯪꯅ ꯍꯥꯏꯔꯤꯗꯨꯕꯨ ꯊꯕꯛꯄꯨ ꯂꯩꯔꯕ꯭ꯔꯣ? ꯂꯩꯅꯕ ꯊꯤꯕ ꯇꯥꯔꯦꯗꯅ. ꯑꯗꯨꯒꯤꯗꯤ ꯅꯪ ꯃꯊꯥ ꯁꯥꯔꯨꯔꯅꯨ. ꯑꯩꯅ ꯊꯣꯛꯄ ꯐꯅꯕ ꯁꯤꯜꯂꯛꯑꯒꯦ." "ꯈꯪꯗꯦꯗ, ꯏꯆꯦꯅ ꯆꯠꯈ꯭ꯔꯁꯨ ꯌꯨꯝꯁꯤꯗ ꯏꯆꯦ ꯂꯩꯔꯤꯕꯩ ꯑꯗꯨꯝ ꯈꯜꯂꯤ ꯏꯁꯥꯁꯦ." "ꯁꯨꯝ ꯈꯟꯖꯤꯜꯂꯒ ꯂꯩꯔꯗꯤ ꯌꯥꯔꯔꯣꯏꯅꯤ. ꯏꯆꯦꯁꯨ ꯅꯨꯡꯉꯥꯏꯕ ꯄꯨꯟꯁꯤ ꯑꯃ ꯍꯧꯈ꯭ꯔꯕꯅꯤ. ꯃꯇꯝꯅ ꯄꯨꯔꯛꯄ ꯏꯔꯩꯁꯤꯗ ꯑꯩꯈꯣꯏ ꯄꯨꯟꯕ ꯇꯧꯊꯕ ꯇꯥꯕꯅꯤꯅꯦ. ꯀꯩꯁꯨ ꯈꯟꯖꯤꯜꯂꯨꯅꯨ ꯀꯩꯗꯧꯒꯦ, ꯅꯨꯄꯥꯅꯕꯨ." "ꯏꯆꯦꯗꯣ ꯅꯨꯡꯉꯥꯏꯅꯗꯤ ꯂꯩꯔꯝꯕ ꯑꯣꯏꯁꯅꯨ." "ꯍꯣꯏꯁꯦ, ꯇꯣꯛꯑꯁꯤ. ꯅꯨꯃꯤꯗꯥꯡꯒꯤ ꯆꯥꯛꯇꯤ ꯑꯩ ꯁꯤꯗ ꯆꯥꯔꯗꯧꯕꯅꯤꯀꯣ. ꯅꯪ ꯅꯊꯟꯗ ꯂꯩꯔꯒ ꯆꯥꯅꯤꯡꯂ ꯆꯥ, ꯆꯥꯅꯤꯡꯗ꯭ꯔ ꯇꯣꯛ ꯑꯃ ꯇꯧꯋꯦ ꯍꯥꯏꯔꯤ." "ꯌꯥꯔꯦ, ꯑꯩꯉꯣꯟꯗ ꯑꯃꯨꯛ ꯇꯥꯏꯁꯤꯟꯕꯤꯔꯛꯑꯅꯨ." ꯃꯈꯣꯏ ꯑꯅꯤꯁꯨ ꯑꯁꯨꯝ ꯋꯥꯔꯤ ꯁꯥꯈ꯭ꯔꯦ. ꯑꯁꯨꯝꯅ ꯃꯇꯝ ꯈꯔ ꯂꯩꯔꯕ ꯃꯇꯨꯡꯗ ꯃꯈꯣꯏ ꯑꯅꯤꯁꯨ ꯊꯕꯛ ꯆꯠꯄ ꯍꯧꯈ꯭ꯔꯦ. ꯁꯣꯝꯗꯅ ꯀꯝꯗꯧꯔꯤ? ꯊꯥꯗꯣꯏꯒꯤ ꯃꯄꯨꯔꯣꯏꯕ ꯄꯨꯟꯁꯤꯕꯗꯤ ꯌꯥꯝꯅ ꯐꯩ. ꯑꯗꯨꯕꯨ ꯄꯨꯟꯁꯤꯕꯒꯤ ꯃꯃꯥꯇꯣꯟ ꯑꯁꯤꯗꯤ ꯅꯥꯄꯜ ꯈꯔ ꯋꯥꯡꯉꯤ. ꯃꯃꯥ ꯑꯄꯣꯛꯄꯗꯤ ꯇꯥꯏꯕꯪꯄꯥꯜ ꯑꯁꯤ ꯊꯥꯗꯣꯛꯈ꯭ꯔꯦ. ꯃꯃꯥꯇꯣꯟꯒꯤꯗꯤ ꯃꯆꯥꯅꯨꯄꯥ ꯌꯥꯎꯗꯦ. ꯃꯥꯅ ꯂꯥꯛꯄꯗ ꯄꯨꯔꯛꯄ ꯃꯆꯥꯅꯨꯄꯤ ꯑꯃꯒ ꯂꯩ. ꯅꯨꯄꯤ ꯃꯆꯥ ꯑꯁꯤꯒꯤ ꯃꯤꯡ ꯆꯤꯡꯂꯦꯝꯕꯤ ꯀꯧꯏ. ꯆꯤꯡꯂꯦꯝꯕꯤꯁꯨ ꯃꯕꯨꯛ ꯑꯗꯨꯛꯀꯤ ꯃꯇꯤꯛ ꯐꯩ. ꯄꯨꯟꯁꯤꯕꯒꯤ ꯃꯄꯥꯗꯤ ꯂꯩꯈꯤꯗ꯭ꯔꯦ. ꯄꯨꯟꯁꯤꯕ ꯁꯨꯕ ꯅꯣꯝꯕ ꯌꯥꯝꯅ ꯀꯜꯂꯤ. ꯂꯨꯍꯣꯡꯕ ꯂꯣꯏꯈ꯭ꯔꯦ. ꯊꯕꯛ ꯁꯨꯕ ꯑꯃꯨꯛ ꯆꯠꯀꯦ ꯍꯥꯏꯔꯨꯔꯅꯤ. ꯊꯥꯗꯣꯏꯒꯤ ꯀꯥꯗꯅꯤ. ꯊꯥꯗꯣꯏꯅ, "ꯁꯤꯗꯒꯤꯗꯤ ꯊꯕꯛ ꯁꯨꯕ ꯆꯠꯄ ꯑꯃꯨꯛ ꯍꯧꯔꯛꯂꯅꯤꯅꯦ." "ꯍꯣꯏꯅꯦ, ꯊꯕꯛ ꯁꯨꯔꯗꯕꯅꯤ. ꯑꯗꯣ ꯅꯪ ꯏꯃꯥꯇꯣꯟꯅ ꯉꯥꯡꯕꯁꯦ ꯃꯨꯟꯅ ꯇꯥꯁꯤꯜꯂꯨꯅꯨ. ꯃꯥꯗꯤ ꯄꯉꯥꯡꯗ ꯉꯥꯡꯕꯅꯤ. ꯃꯥꯒꯤ ꯊꯣꯛꯄ ꯑꯗꯨꯝ ꯉꯥꯡꯍꯜꯂꯨ." "ꯀꯩꯅꯣ? ꯃꯤꯅ ꯉꯥꯡꯂꯒ ꯇꯥꯁꯤꯜꯂꯨꯅꯨ ꯍꯥꯏꯕꯕꯨ ꯀꯩꯅꯣ? ꯌꯨꯝ ꯑꯃꯠꯇꯗ ꯄꯨꯂꯞ ꯂꯩꯃꯤꯟꯅꯔꯒ." "ꯋꯥꯉꯥꯡ ꯁꯉꯥꯡ ꯈꯔ ꯊꯤꯕꯅꯤ. ꯑꯗꯨꯅ ꯃꯥꯅ ꯉꯥꯡꯕ ꯋꯥꯗꯣ ꯊꯑꯣꯏꯅ ꯇꯥꯔꯨꯅꯨ ꯍꯥꯏꯕ. ꯅꯪꯒꯤ ꯂꯩꯐꯝ ꯊꯣꯛꯄ ꯑꯗꯨꯝ ꯂꯩꯌꯨ. ꯑꯣꯟꯁꯤꯟꯅꯔꯒꯁꯨ ꯈꯠꯅꯔꯨꯅꯨ. ꯍꯦꯟꯖꯤꯜꯂꯗꯤ ꯑꯩꯉꯣꯟꯗ ꯍꯥꯏꯔꯛꯑꯣ, ꯑꯩ ꯑꯣꯏꯅ ꯍꯥꯏꯒꯦ. ꯅꯪꯅ ꯉꯥꯡꯉꯨꯔꯗꯤ ꯅꯪꯉꯣꯟꯗ ꯑꯣꯏꯅ ꯐꯠꯇꯕ ꯇꯥꯔꯅꯤ." "ꯌꯥꯔꯤꯁꯦ. ꯑꯗꯣ ꯑꯩꯈꯣꯏ ꯏꯆꯟꯅ ꯆꯠꯇꯣꯏꯁꯤꯅ ꯀꯗꯥꯏꯗꯅꯣ?" "ꯐꯤ ꯁꯥꯕ ꯇꯝꯕ ꯆꯠꯄꯅꯤ. ꯌꯨꯝꯗ ꯁꯨꯝ ꯂꯩꯁꯤꯜꯂꯗꯤ ꯀꯩꯁꯨ ꯀꯥꯟꯅꯔꯔꯣꯏ ꯍꯥꯏꯗꯅ ꯈꯨꯠ ꯆꯪꯕ ꯐꯤ ꯁꯥꯕ ꯇꯝꯕ ꯆꯠꯀꯗꯧꯔꯤꯅꯤ." "ꯃꯇꯝꯗꯤ ꯀꯌꯥꯝ ꯇꯝꯗꯣꯏꯅꯣ?" "ꯃꯣꯏꯒꯤꯗꯣ ꯊꯥ 6-7 ꯑꯃꯗꯤ ꯇꯝꯅꯤ ꯍꯥꯏꯕꯅꯤ." "ꯑꯣ." "ꯑꯗꯨꯒ ꯌꯨꯝꯗ ꯀꯣꯟ ꯂꯩꯔꯒ ꯐꯤ ꯁꯥꯕ꯭ꯔꯥ? ꯅꯠꯇ꯭ꯔꯁꯨ ꯃꯈꯣꯏꯒꯤ ꯇꯝꯐꯝꯗꯣ ꯑꯗꯨꯗ ꯂꯩꯔꯒ ꯐꯤ ꯁꯥꯔꯁꯨ ꯑꯗꯨꯝ ꯌꯥꯏ ꯍꯥꯏꯕꯅꯤ. ꯈꯪꯗ꯭ꯔꯦ ꯀꯔꯝꯕ ꯇꯧꯒꯦ ꯍꯥꯏꯔꯛꯇꯣꯏꯅꯣ."
ꯐꯔꯦ ꯐꯔꯦ ꯑꯁꯨꯝꯅ ꯄꯨꯟꯁꯤꯕ ꯊꯕꯛ ꯆꯠꯄ ꯍꯧꯔꯤ ꯆꯤꯡꯂꯦꯝꯕꯤꯁꯨ ꯐꯤ ꯁꯥꯕ ꯇꯝꯕ ꯆꯠꯈ꯭ꯔꯦ ꯅꯨꯡꯊꯤꯜꯒꯤ ꯃꯇꯝꯅꯤ ꯊꯥꯗꯣꯏꯒꯤ ꯃꯅꯤꯄꯣꯛ ꯁꯅꯥꯍꯜ ꯊꯣꯡꯒꯥꯗꯒꯤ ꯃꯃꯥꯏ ꯏꯁꯨꯛ ꯁꯨꯛꯂꯒ ꯆꯪꯂꯛꯏ ꯃꯥꯡꯒꯣꯜ ꯆꯨꯔꯤꯗꯨꯗ ꯉꯦꯛꯐꯝ ꯊꯩ ꯏꯃꯨꯡꯗ ꯑꯣꯟꯁꯤꯟꯗꯨꯅ ꯂꯥꯎꯔꯛꯏ ꯃꯧꯋꯥ ꯃꯧ ꯇꯥꯕ꯭ꯔꯥ ꯏꯁꯤꯡ ꯈꯤꯇ ꯄꯨꯔꯛꯎ ꯃꯃꯥꯏ ꯑꯃꯨꯛ ꯑꯣꯟꯊꯣꯔꯛꯇꯨꯅ ꯃꯅꯥꯇꯣꯟ ꯐꯤ ꯐꯤ ꯀꯥꯝꯃꯤ ꯑꯣꯟꯊꯣꯛꯅꯁꯨ ꯎꯁꯤꯠꯈꯤꯗ꯭ꯔꯦ ꯃꯁꯤ ꯄꯨꯝꯅꯃꯛꯁꯦ ꯃꯁꯤꯒꯤ ꯃꯍꯥꯄꯥꯄꯤꯒꯤ ꯑꯉꯥꯡ ꯑꯁꯤꯅ ꯊꯣꯛꯍꯟꯕ ꯉꯥꯛꯇꯅꯤ ꯀꯌꯥꯃꯨꯛ ꯌꯥꯝꯅ ꯄꯥꯝꯕ ꯅꯨꯄꯤꯅꯣ ꯈꯪꯗꯦꯅꯦ ꯂꯝꯖꯥꯁꯔꯥ ꯑꯃ ꯄꯨꯁꯤꯜꯂꯛꯑꯕꯅꯤꯅ ꯃꯤꯅ ꯏꯊꯛꯇ ꯍꯧꯖꯤꯛ ꯋꯥ ꯉꯥꯡꯂꯦꯗꯅ ꯀꯩꯁꯨ ꯂꯩꯇꯕꯗ ꯑꯩꯁꯦ ꯃꯤꯅ ꯏꯊꯛꯇ ꯋꯥ ꯉꯥꯡꯂꯕꯅꯤꯕ ꯑꯗꯨꯕꯨ ꯃꯃꯥ ꯃꯄꯥꯗꯨꯅ ꯄꯣꯛꯄ ꯃꯆꯥꯅꯤ ꯀꯌꯥꯝ ꯐꯅꯤ ꯍꯥꯏꯒꯦꯅꯦ ꯊꯥꯗꯣꯏ ꯏꯁꯤꯡ ꯄꯨꯊꯣꯔꯛꯏ ꯃꯅꯦꯝꯗ ꯄꯤꯔꯗꯨꯅ ꯍꯥꯏꯔꯛꯏ ꯏꯃꯥ ꯏꯁꯤꯡ ꯍꯥꯏꯗꯣ ꯁꯤꯗ ꯂꯩꯔꯦ ꯊꯝꯃꯨ ꯊꯝꯃꯨ ꯑꯗꯨꯒ ꯅꯪꯁꯨ ꯐꯝꯃꯨ ꯊꯥꯗꯣꯏ ꯏꯁꯤꯡꯗꯨ ꯊꯝꯃꯒ ꯐꯝꯊꯔꯛꯏ ꯀꯩ ꯍꯥꯏꯒꯦ ꯏꯃꯥ ꯌꯥꯝꯅ ꯁꯥꯎꯅꯁꯨ ꯎꯔꯤ ꯕꯦꯃꯥ ꯑꯩ ꯉꯁꯤꯗꯤ ꯋꯥ ꯈꯔ ꯍꯪꯒꯦ ꯅꯪꯒꯤ ꯏꯃꯥ ꯄꯥꯕꯁꯤ ꯀꯩꯗꯧꯕꯗ ꯁꯤꯈꯤꯕꯅꯣ ꯊꯥꯗꯣꯏ ꯇꯞꯅ ꯈꯨꯝꯃꯤ ꯏꯃꯥꯅ ꯏꯕꯨꯡꯉꯣ ꯄꯣꯛꯄꯗ ꯂꯩꯈꯤꯗꯕꯅꯤ ꯄꯥꯕꯅ ꯏꯃꯥ ꯂꯩꯇꯕꯗꯒꯤ ꯌꯨ ꯊꯛꯃꯟꯕꯗꯒꯤ ꯂꯩꯈꯤꯗꯕꯅꯤ ꯍꯣꯏꯅꯦ ꯑꯐ ꯅꯨꯡꯉꯥꯏꯒꯤ ꯈꯨꯁꯤ ꯑꯃꯠꯇ ꯅꯠꯇꯦꯅꯦꯀꯣ ꯏꯕꯦꯝꯃ ꯑꯩꯒ ꯌꯥꯝꯅ ꯌꯥꯅꯗꯕꯤ ꯃꯇꯝ ꯆꯨꯞꯄꯗ ꯑꯩꯒꯤ ꯃꯥꯌꯣꯛꯇ ꯑꯗꯨꯝ ꯂꯦꯞꯄꯤ ꯅꯨꯄꯤ ꯑꯃ ꯂꯩ ꯉꯁꯤꯗꯤꯅꯦ ꯃꯥꯅ ꯃꯥꯒꯤ ꯃꯃꯧ ꯅꯨꯄꯤꯗꯣ ꯌꯥꯝꯅ ꯐꯩ ꯍꯥꯏꯗꯨꯅ ꯊꯥꯒꯠꯂꯛꯏ ꯑꯩꯒꯤ ꯏꯃꯧꯗꯤ ꯂꯝꯖꯥꯁꯔꯥꯅꯤ ꯀꯗꯥꯏꯗꯒꯤ ꯈꯨꯜꯂꯨꯕꯅꯣ ꯈꯪꯗꯦ ꯍꯥꯏꯅ ꯌꯥꯝ ꯍꯥꯏꯔꯛꯈ꯭ꯔꯕ ꯑꯩꯁꯦ ꯈꯨꯝꯐꯝ ꯂꯩꯇ꯭ꯔꯕꯅꯤ ꯃꯃꯥꯡꯗ ꯃꯥꯅ ꯑꯩꯉꯣꯟꯗ ꯍꯦꯟꯖꯤꯟꯕ ꯉꯝꯕ ꯅꯠꯇꯦ ꯑꯗꯨꯕꯨ ꯉꯁꯤꯗꯤꯅꯦ ꯑꯩ ꯃꯥꯏꯁꯦ ꯊꯝꯐꯝ ꯂꯩꯇ꯭ꯔꯕꯅꯤ ꯃꯥꯒꯤ ꯃꯃꯧꯗꯤ ꯑꯎꯟꯄꯣꯠꯁꯦ ꯄꯩꯀꯩ ꯄꯨꯔꯛꯏ ꯍꯥꯏꯅꯦ ꯊꯥꯗꯣꯏ ꯋꯥ ꯉꯥꯡꯗꯦ ꯇꯨꯃꯤꯟꯅ ꯂꯩ ꯃꯅꯦꯝꯅ ꯑꯃꯨꯛ ꯃꯈꯥ ꯇꯥꯔꯛꯏ ꯑꯗꯨꯕꯨꯗꯤ ꯄꯨꯝꯅꯃꯛꯁꯦ ꯑꯩꯒꯤ ꯏꯆꯥꯅ ꯁꯣꯏꯕ ꯉꯥꯛꯇꯅꯤ ꯑꯩꯅꯗꯤ ꯂꯨꯍꯣꯡꯗ꯭ꯔꯤꯉꯩ ꯃꯃꯥꯡꯗ ꯅꯨꯄꯤꯗꯣ ꯃꯃꯥ ꯃꯄꯥ ꯂꯩꯇ꯭ꯔꯦ ꯋꯥ ꯉꯥꯡꯒꯗꯕ ꯃꯤ ꯂꯩ ꯍꯥꯏꯗꯅ ꯍꯥꯏꯕꯅꯤ ꯑꯩꯅ ꯍꯥꯏꯕ ꯉꯥꯡꯕ ꯇꯥꯗꯦ ꯑꯗꯨꯕꯨꯗꯤ ꯀꯗꯥꯏꯗꯒꯤ ꯇꯥꯔꯅꯤ ꯍꯥꯏꯒꯦ ꯃꯃꯥ ꯑꯁꯤꯕꯤꯗꯨꯒꯤ ꯃꯆꯥꯅꯤꯗꯅ ꯑꯩꯁꯦ ꯀꯔꯤꯁꯨ ꯑꯣꯏꯗꯅ ꯈꯟꯕꯅꯤ ꯃꯥꯅ ꯊꯣꯛꯍꯟꯕ ꯉꯥꯛꯇꯅꯤ ꯉꯁꯤ ꯑꯩꯅ ꯏꯀꯥꯏꯕ ꯅꯪꯂꯤꯕ ꯑꯁꯤꯁꯨꯅꯦ ꯃꯥꯅ ꯊꯣꯛꯍꯟꯕ ꯉꯥꯛꯇꯅꯤ ꯁꯅꯥꯍꯜ ꯃꯤꯅ ꯃꯍꯥꯛꯀꯤ ꯅꯥꯄꯜ ꯊꯨꯗꯦꯛꯈꯤꯕ ꯑꯗꯨꯗ ꯏ ꯌꯥꯝꯅ ꯀꯥꯔꯤ ꯁꯥꯎꯅꯤꯡꯕ ꯁꯨꯝ ꯍꯦꯜꯂꯛꯏ ꯑꯩꯅꯦ ꯈꯟꯖꯤꯜꯂꯨꯔꯕꯗꯤ ꯈꯣꯏꯗꯧꯁꯤ ꯑꯁꯨꯝ ꯁꯥꯎꯒꯠꯂꯛꯏꯗ ꯅꯪꯕꯨ ꯀꯔꯤꯒꯤ ꯂꯝꯖꯥ ꯑꯣꯏꯔꯝꯃꯤꯅꯣꯅꯦꯍꯦ ꯑꯁꯤ ꯍꯥꯏꯔꯒ ꯐꯦꯠ ꯂꯥꯎꯔꯒ ꯏꯃꯨꯡꯗ ꯆꯪꯈ꯭ꯔꯤ ꯏꯁꯤꯡ ꯍꯥꯞꯄ ꯀꯣꯟꯒꯗꯣ ꯃꯈꯣꯡꯅ ꯂꯣꯏꯅ ꯀꯧꯈꯥꯏꯔꯝꯃꯤ ꯊꯥꯗꯣꯏ ꯇꯨꯃꯤꯟꯅ ꯐꯝꯗꯨꯅ ꯂꯩꯍꯧꯏ ꯅꯨꯃꯤꯗꯥꯡꯒꯤ ꯃꯇꯝꯅꯤ ꯆꯥꯛ ꯏꯁꯤꯡ ꯇꯣꯛꯂꯗꯨꯅ ꯊꯥꯗꯣꯏ ꯃꯥꯒꯤ ꯀꯥꯗ ꯂꯩꯔꯤ ꯄꯨꯟꯁꯤꯕꯁꯨ ꯂꯩꯔꯤ ꯊꯥꯗꯣꯏ ꯇꯞꯅ ꯍꯪꯂꯛꯏ ꯀꯩꯅꯣꯝꯇꯪ ꯍꯥꯏꯒꯦꯗꯅ ꯍꯥꯏꯌꯨ ꯀꯩ ꯋꯥꯅꯣ ꯂꯩꯀꯥꯏꯗꯅꯦ ꯏꯃꯥꯒ ꯁꯨꯛꯌꯥꯟ ꯌꯥꯅꯗꯕ ꯃꯤ ꯂꯩꯕ꯭ꯔꯣ ꯄꯨꯟꯁꯤꯕ ꯅꯣꯛꯂꯒ ꯀꯩꯗꯧꯔꯒꯦ ꯂꯩꯀꯥꯏꯒꯤ ꯑꯩꯈꯣꯏ ꯃꯥꯇꯣꯟꯒ ꯌꯥꯅꯕ ꯃꯤ ꯂꯩꯇꯕꯅꯤ ꯐꯥꯒꯤ ꯅꯠꯇꯦ ꯍꯦꯟꯅ ꯌꯥꯅꯗꯕ ꯁꯨꯛꯌꯥꯟ ꯌꯥꯅꯗꯕ ꯃꯤꯒ ꯂꯩꯕ꯭ꯔꯥ ꯍꯥꯏꯕ ꯍꯣꯏ ꯑꯁꯣꯝꯗ ꯏꯃꯥꯒ ꯍꯥꯏꯐꯦꯠ ꯃꯥꯟꯅꯕꯤ ꯃꯁꯥ ꯌꯥꯝꯅ ꯆꯥꯎꯕꯤ ꯅꯨꯄꯤ ꯑꯃ ꯂꯩꯕꯅꯤ ꯑꯩꯈꯣꯏ ꯏꯃꯥ ꯃꯕꯥꯅꯤ ꯅꯥꯄꯜꯗꯤ ꯑꯃꯨꯛ ꯌꯩꯈꯥꯏꯅꯕꯅꯤ ꯀꯩꯗꯧꯔꯒꯦ ꯅꯪꯅꯗꯣ ꯍꯪꯂꯤꯗꯨꯕꯣ ꯀꯩꯁꯨ ꯇꯧꯗꯦꯗ ꯁꯨꯝ ꯈꯪꯅꯤꯡꯕꯒꯤ ꯍꯪꯕꯅꯤ ꯅꯪꯗꯣ ꯁꯨꯝ ꯈꯪꯅꯤꯡꯕꯒꯤ ꯍꯪꯕ ꯅꯠꯇꯦ ꯀꯩꯅꯣ ꯍꯥꯏꯔꯛꯑꯣ ꯏꯃꯥꯅ ꯀꯩ ꯍꯥꯏꯔꯤꯅꯣ ꯏꯃꯥꯗꯣ ꯉꯁꯥꯏ ꯌꯥꯝꯅ ꯁꯥꯎꯅ ꯌꯨꯝꯗ ꯍꯜꯂꯛꯏ ꯑꯩꯉꯣꯟꯗ ꯏꯁꯤꯡ ꯄꯨꯊꯣꯔꯛꯑꯣꯌꯦ ꯑꯩꯁꯨ ꯄꯤꯕ ꯆꯠꯂꯨꯕꯅꯤ ꯉꯁꯤꯗꯤꯅꯦ ꯃꯥꯅ ꯃꯥꯒꯤ ꯃꯃꯧ ꯅꯨꯄꯤꯗꯣ ꯌꯥꯝꯅ ꯐꯩ ꯍꯥꯏꯗꯨꯅ ꯊꯥꯒꯠꯂꯛꯏ ꯑꯩꯒꯤ ꯏꯃꯧꯗꯤ ꯂꯝꯖꯥꯁꯔꯥꯅꯤ ꯀꯗꯥꯏꯗꯒꯤ ꯈꯨꯜꯂꯨꯕꯅꯣ ꯈꯪꯗꯦ ꯍꯥꯏꯅ ꯌꯥꯝ ꯍꯥꯏꯔꯛꯈ꯭ꯔꯕ ꯑꯩꯁꯦ ꯈꯨꯝꯐꯝ ꯂꯩꯇ꯭ꯔꯕꯅꯤ ꯃꯃꯥꯡꯗ ꯃꯥꯅ ꯑꯩꯉꯣꯟꯗ ꯍꯦꯟꯖꯤꯟꯕ ꯉꯝꯕ ꯅꯠꯇꯦ ꯑꯗꯨꯕꯨ ꯉꯁꯤꯗꯤꯅꯦ ꯑꯩ ꯃꯥꯏꯁꯦ ꯊꯝꯐꯝ ꯂꯩꯇ꯭ꯔꯕꯅꯤ ꯑꯗꯨꯕꯨꯗꯤ ꯄꯨꯝꯅꯃꯛꯁꯦ ꯑꯩꯒꯤ ꯏꯆꯥꯅ ꯁꯣꯏꯕ ꯉꯥꯛꯇꯅꯤ ꯑꯩꯅꯗꯤ ꯂꯨꯍꯣꯡꯗ꯭ꯔꯤꯉꯩ ꯃꯃꯥꯡꯗ ꯅꯨꯄꯤꯗꯣ ꯃꯃꯥ ꯃꯄꯥ ꯂꯩꯇ꯭ꯔꯦ ꯋꯥ ꯉꯥꯡꯒꯗꯕ ꯃꯤ ꯂꯩ ꯍꯥꯏꯗꯅ ꯍꯥꯏꯕꯅꯤ ꯑꯩꯅ ꯍꯥꯏꯕ ꯉꯥꯡꯕ ꯇꯥꯗꯦ ꯑꯗꯨꯕꯨꯗꯤ ꯀꯗꯥꯏꯗꯒꯤ ꯇꯥꯔꯅꯤ ꯍꯥꯏꯒꯦ ꯃꯃꯥ ꯑꯁꯤꯕꯤꯗꯨꯒꯤ ꯃꯆꯥꯅꯤꯗꯅ ꯑꯩꯁꯦ ꯀꯔꯤꯁꯨ ꯑꯣꯏꯗꯅ ꯈꯟꯕꯅꯤ ꯃꯥꯅ ꯊꯣꯛꯍꯟꯕ ꯉꯥꯛꯇꯅꯤ ꯄꯥꯎ ꯇꯥꯕꯗ ꯄꯨꯟꯁꯤꯕꯅ ꯍꯥꯏꯔꯛꯏ ꯀꯩꯁꯨ ꯈꯜꯂꯨꯅꯨꯁꯦ ꯑꯗꯨꯗꯤꯅꯦ ꯏꯃꯥꯅ ꯋꯥꯉꯥꯡ ꯈꯨꯗꯤꯡꯒꯤ ꯌꯥꯎꯔꯒ ꯂꯩꯔꯕ ꯋꯥꯅꯤ ꯑꯩ ꯏꯃꯥꯗꯅꯦ ꯃꯉꯣꯟꯗ ꯃꯇꯨꯡ ꯑꯗꯨꯃꯥꯏꯅ ꯍꯥꯏꯗꯅꯕ ꯑꯩ ꯍꯥꯏꯒꯦ ꯑꯗꯣ ꯅꯪ ꯏꯃꯥꯅ ꯑꯗꯨꯃꯥꯏꯅ ꯍꯥꯏꯕꯁꯤꯡꯗꯣ ꯑꯩꯉꯣꯟꯗ ꯂꯣꯏꯅ ꯍꯥꯏꯔꯛꯀꯗꯕꯅꯤ ꯅꯊꯟꯇ ꯈꯥꯡꯕ ꯌꯥꯗꯦꯀꯣ ꯍꯣꯏ ꯑꯗꯣ ꯏꯃꯥꯗꯗꯤ ꯑꯣꯟꯁꯤꯜꯂꯒ ꯉꯥꯡꯂꯨꯔꯅꯨ ꯍꯧꯖꯤꯛ ꯍꯥꯏꯍꯧꯗ꯭ꯔꯗꯤꯅꯦ ꯃꯥꯗꯤ ꯁꯨꯝ ꯍꯦꯟꯖꯤꯜꯂꯛꯄꯅꯤ ꯑꯗꯨꯒꯤꯗꯤ ꯀꯩꯁꯨ ꯈꯜꯂꯨꯅꯨ ꯏꯃꯥ ꯑꯩꯈꯣꯏꯅꯤꯗꯤ ꯁꯨꯃꯥꯏꯅ ꯁꯨꯝ ꯇꯧꯔꯒ ꯂꯩꯔꯕꯅꯤ ꯑꯁꯨꯛ ꯀꯨꯏꯅ ꯂꯩꯃꯤꯟꯅꯔꯛꯏꯁꯦ ꯃꯩ ꯁꯨꯛꯆꯥꯟ ꯆꯥꯟꯅꯔꯛꯇ꯭ꯔꯕꯅꯤ ꯐꯔꯤꯁꯦ ꯇꯣꯛꯑꯁꯤ ꯄꯣꯊꯥꯔꯣ ꯅꯪꯁꯨ ꯊꯕꯛ ꯃꯌꯥꯝꯁꯦ ꯍꯣꯠꯅꯕꯗ ꯋꯥꯔꯝꯂꯅꯤ ꯊꯕꯛꯀꯤꯗꯤ ꯋꯥꯗꯦꯗ ꯑꯗꯣ ꯑꯩꯈꯣꯏ ꯅꯥꯎꯕꯗꯣ ꯀꯔꯝꯕ ꯐꯤꯕꯝꯗꯕꯨ ꯂꯩꯔꯝꯗꯣꯏꯅꯣ ꯈꯪꯗꯦ
मा यामना निंगसिंगी ए करण गा मबानी थबक सुबह चले हाइने अइना पाउ लौबनी खरा लैरगने अखोइनी पुन्ने चलुसी थबक सुबह चले हाइबा अइना लैरमलदि मा दुमाइना वारोइदबनी पुंची हाइसिदि सिंगाक्तनिने नंबो अहोंग बनाइरगा पुंची की मथेल मयामसे पुमनमक महाउ तंगदबनी अवाब खरसु खांगदबनी पुंची लंबीदा अवाब थेंगनदब मीना सांगना चटपा ngамदबनी खरसु थेंगनगदबनी मासु जाउरी हयेंवाई मसागी युम अमा लेपा ngамनबा होनरकदौरिबनी होय नुमित अदुम पोथानाख्री मथंगी नुमित्तु पुंचीबगा सनाहलगा ओंचिनादुना ngangnari पुंचीबना मागी पुंचीसिबु मानो इनिंगदना ओइब्रो इमाना अदुदा सुम पुथोक्लगा ngangladi मीगी मचासे मथोइ नुंगाइखिरोइद्रो हाय नंगदिने मतम चुप्पदा अइंगोंदा दुमाइना सुम nganglगा लैरदबनी ngasi aina haiba sibu kanan hayanbano luhongdringai mamangda aina nangonda kari haige nang aina haiba wa takibro isagi punchi khongloi khanba sibu aina pamba khanbagi haknatro sida imato na kho thingjinbagi maram si karino adugi sumathakta thinglibagi maram su sadi maram haibabu ngasi haujik thokliba asininya mina ngonda wa mathak thanglaga nganglakpa asininya mi macha wakal khanthaba ngamdaba kharaga pulaga migi macha मराल सुलै जतबा सिदा सिजिन्नरिबो वंगांगदबु करिनो मखोइदिने मसाना मसागी थाक्तो निमथहनजरबनी मसागी लैरिबो पुंची महिंदगी नापल हेन वांख्रबा मिनी मखोइगी मातोनगु सुमानरगा लैरगे हाइब्रो अदुगा मुक्सु मखोइगी वा तारगा मीगी मचासिदा अथीबो वांगांगलिदुबु इमातोना तौरिबा थबक्तो अचुम्बनी खनब्रो अचुम्बने अइना तौरिसी तौफम थोकपदुनी असी खंगदना अइना नहाना हाइबदा नंगना अइगी वा तादना लुहोंबु सिसिंखिबा नत्रो मदु लोइख्रबो वानी अमुक खना मदु पुथोरकनो अइगी पुंचीनी इमातोनगी मथोंग होक्तबा मरमदुगी लुहोंबा तोकद्रो मसे अइगी पुंची खोंग्लोइनी अइगी फमददी मासे यामना मरुओइ माबु नुंगाइना थंबा हाइबसे अइगी थौनी सिदा मथोंग होक्तबा नोइगी वाखलोंदो अइना दरकार दादे मतुंग मना मोंगोदा अदुगुमा वामदा सिजिनबा यारोइ नंगना हाइरिसिनदी ऐसे मरु ओइद्रे हाइबा नत्रो चुम्मी ऐसे नंगना नमा ओइने खनबा ngамदबनी अइबु करिसु ओइदना खनबगी नंगना ngasi असुमना तौइबा नत्रो इमातोनदे अइबु नचा ओइने खनबा ngамब्रो अइबु अपोपा नचा ओइने खलमलबदी ngasi इमातोनी युमसिदा चटलिबा नियमसे चटलमगद्रो नचाना मौदा ngangliबा वंगांग संगांगसिबु nganglमगद्रो थादोइ पुंचीबाबु खामजिल्ली अदबु पुंचीबा संगदे सनाहलना अमुक हाइरई अइना हाइरिसिबु कैदौरगे अचंबा वादुने अइना हाइरिसिसु करी असोइबा यावगे अदु ओइरगा कैदौरगे इसोरना तंबिरंबगे अदुमना ओइबनी इमातोनदी युमाइगे अतोंबी अदुगा अमुकसु लुख्राबी इमातोनगे लाइबक्ति इसाना सेंबनी अइबु सि हाइ हाइदुना वंगांग हेले हाइरकनो इमातोनगुम्बा वंगांग हेनबा मीगिदी अइ वंगांग हेनबदु nganglakani मासे अइगिदी थवाइनी थवाइ मंगोंदा अदुगुम्बा वा मतुंगमना होइ सिजिनबदा अइना कैदौरगे मदुदा थोक्लकपा थौदोक खुदिंग नसाना दायित्व पुगदबनी थादोइना पुंचीबाबु खामजिलगा पुसिंदुना चंख्री ममातोंदु साउना लेहौवी सोमदा पुंचीबासु साउबना लोइरी थादोइना थेमजिनबी यारे तोसी यामना साउगतख्रेना सादो पुंचीबा वांगांगदे असाउबदो ओइना फाथानबु होतनै थादोइसु अहेनबा वा हाइद्रे नमिचिगी मतु सनाहनबी थादोइदा वा इंथी नुंगाइना nganगदे मतौदुना खंगले महाक थादोइदा यामना थीना साउरे हाइबा सोमदसु करण अमदी नाउबा वारी सानारी नाउबना करण इचेदिबु कमदौरमदोइनो मतम खरा लेबगने अखोइनी चलुसी लुहोंबसु पंकोइ कोइद्री था फाबगी चाक चाखिबदा ngairi खरा लेरे कोइना चलसी केसु दौरमोइदा नहानमुक इचेदा लाकबदा याम हराउना लेरिदुदी हराउ नुंगाइनबु लेरमलदि यामना फै इबाइदु यामना फै अइनसु खंगी अदो माइ ममा तोंबिदु मदुरी फरक खरा ताबु मालिने अदो मखितंग फरक ताई अदो इबाइदु यामना फैदा नुपा याम थोई नुंगाइना लेरमगनी मदुगी नुपीदो अदुगी खलगनी अइने इचेदो नुंगाइना लेरमगद्रा हाइना खलेसी हेरा मोइने हेक्ता पंगतौदा तौबा याब्रो हेंजिलाअदि अइखोइ मयाम लेरिसिदि कना मथौ तादेसि खंगदेदा इमा पाबा लेजरमलबदि काइना अमुकसु खलकपा जानी इचेदो कनासु लेट्रे काइना मोइना तथी तौबिरमगद्रा काइना वखलसे खले हेरा मतौबी वखलदो पिक्शन मनख्री अइगिसु इमा पाबसु
ꯅꯪꯒꯤꯅꯤ ꯀꯩꯗꯧꯔꯒꯦ ꯏꯆꯦ ꯁꯅꯥꯊꯣꯏꯒꯤ ꯏꯃꯥ ꯄꯥꯕꯁꯨ ꯅꯪꯒꯤꯅꯤ ꯏꯆꯦꯗ ꯈꯤꯇꯪ ꯃꯇꯨ ꯅꯥꯝꯃ ꯁꯣꯛꯁꯅꯨ ꯃꯈꯣꯏ ꯏꯃꯨꯡꯗꯣ ꯀꯥꯡꯈꯣꯡ ꯍꯦꯛꯇ ꯆꯥꯏꯍꯟꯗꯧꯅꯤ ꯏꯕꯥꯏ ꯑꯗꯨ ꯌꯥꯝ ꯐꯔꯤꯗꯨꯗꯤ ꯇꯣꯉꯥꯟꯅ ꯀꯣꯛ ꯄꯤꯖꯔꯒ ꯂꯣꯏꯔꯦ ꯑꯗꯨꯒ ꯃꯅꯦꯝꯗꯨꯅ ꯍꯦꯛꯇ ꯁꯦꯝꯗꯦꯛꯂꯒ ꯂꯣꯏꯔꯦ ꯀꯩꯗꯧꯔꯒꯦ ꯉꯥꯏꯈꯣ ꯏꯕꯥꯏꯒꯤ ꯃꯆꯟꯅꯨꯄꯤꯅꯤ ꯃꯃꯥ ꯑꯇꯣꯝꯕꯤꯗꯨꯅ ꯆꯦꯜꯂꯛꯄ ꯑꯃ ꯂꯩ ꯍꯥꯏꯈꯤꯗꯥꯏꯅꯦ ꯐꯤ ꯁꯥꯕ ꯇꯝꯕ ꯆꯠꯂꯦ ꯍꯥꯏꯕꯅꯤ ꯑꯗꯨ ꯀꯦꯕ ꯍꯩꯕꯩꯔꯥ ꯀꯩꯅꯣ ꯃꯁꯛꯇꯤ ꯍꯥꯏꯐꯦꯠ ꯌꯥꯏꯅꯦ ꯃꯑꯣꯡ ꯃꯇꯧꯗꯨꯕꯨ ꯃꯃꯥ ꯂꯧꯔꯝꯗꯧ ꯆꯠꯂꯣ ꯑꯩꯈꯣꯏ ꯆꯦꯅꯗꯤ ꯌꯥꯝꯅ ꯐꯩ ꯍꯥꯏꯕꯅꯤ ꯑꯁꯦꯡꯕꯗꯤ ꯈꯪꯗꯦ ꯐꯔꯗꯤ ꯑꯗꯨ ꯑꯣꯏꯅ ꯍꯣꯠꯅꯔꯁꯤꯔ ꯈꯪꯗꯦ ꯑꯩ ꯅꯥꯎꯕ ꯀꯔꯟꯗ ꯁꯛꯁꯤꯒ ꯍꯥꯏꯕ ꯃꯇꯥꯒꯨꯝ ꯌꯦꯡꯉꯤ ꯀꯔꯟꯁꯨ ꯃꯌꯥ ꯏꯍꯤ ꯍꯤꯒꯠꯂꯒ ꯅꯣꯛꯁꯤꯜꯂꯛꯏ ꯃꯇꯝ ꯈꯔ ꯍꯧꯈ꯭ꯔꯦ ꯊꯥꯗꯣꯏ ꯊꯥ ꯂꯦꯞꯂꯤ ꯅꯥꯎꯕꯅ ꯆꯥꯛ ꯆꯔꯥ ꯑꯃ ꯆꯥꯃꯤꯟꯅꯁꯤ ꯍꯥꯏꯗꯨꯅ ꯀꯧꯔꯝꯃꯤ ꯃꯕꯥꯏꯁꯨ ꯑꯗꯨꯃꯛ ꯌꯥꯎꯅꯕ ꯍꯥꯏꯈꯤ ꯀꯔꯟ ꯑꯃꯗꯤ ꯅꯥꯎꯕꯅ ꯑꯌꯨꯛꯇꯒꯤ ꯁꯤꯜ ꯂꯥꯡꯉꯤ ꯁꯅꯥꯊꯣꯏ ꯀꯔꯟꯒꯤ ꯃꯃꯥ ꯑꯃꯗꯤ ꯁꯅꯥꯊꯣꯏꯒꯤ ꯃꯃꯥꯁꯨ ꯂꯥꯛꯇꯨꯅ ꯂꯩꯔꯤ ꯃꯄꯥ ꯃꯄꯥꯁꯤꯡꯗꯤ ꯂꯪꯐꯩꯗ ꯂꯩꯈꯤꯕꯅ ꯌꯥꯎꯕ ꯉꯝꯗ꯭ꯔꯤ ꯆꯥꯛ ꯌꯦꯟꯁꯥꯡ ꯊꯣꯡꯕ ꯂꯣꯏꯔꯒ ꯀꯔꯟ ꯑꯃꯗꯤ ꯅꯥꯎꯕ ꯊꯣꯡꯒꯥꯜꯗ ꯃꯆꯦ ꯂꯥꯛꯄ ꯉꯥꯏꯔꯤ ꯃꯥꯡꯒꯣꯜꯗ ꯂꯦꯞꯇꯨꯅ ꯁꯅꯥꯊꯣꯏꯅ ꯂꯥꯎꯔꯛꯏ ꯏꯕꯨꯡꯉꯣ ꯀꯔꯟ ꯅꯆꯦꯗꯨꯕꯨ ꯂꯥꯛꯇ꯭ꯔꯤꯕ꯭ꯔꯣ ꯂꯥꯛꯇ꯭ꯔꯤꯌꯦ ꯂꯥꯛꯑꯦ ꯅꯥꯎꯕ ꯑꯃꯗꯤ ꯀꯔꯟ ꯃꯆꯦ ꯂꯥꯛꯄ ꯑꯗꯨꯒꯤ ꯃꯅꯥꯛꯇ ꯆꯪꯁꯤꯜꯂꯛꯏ ꯅꯥꯎꯕꯅ ꯏꯆꯦ ꯏꯕꯥꯏ ꯉꯁꯥꯏꯗꯒꯤ ꯉꯥꯏꯕꯗ ꯋꯥꯔꯕꯅꯤ ꯏꯕꯥꯏ ꯀꯗꯥꯏꯅꯣ ꯑꯩ ꯄꯥꯏꯔꯛꯀꯦꯁꯤ ꯌꯥꯔꯦ ꯂꯨꯝꯃꯅꯤ ꯑꯩ ꯑꯗꯨꯝ ꯄꯥꯏꯔꯒꯦ ꯀꯔꯟꯅ ꯏꯕꯥꯏ ꯉꯁꯥꯏꯗꯒꯤ ꯊꯣꯡꯒꯥꯜꯗ ꯂꯦꯞꯂꯒ ꯉꯥꯏꯔꯤꯅꯤ ꯆꯥꯛ ꯌꯦꯟꯁꯥꯡꯒ ꯂꯣꯏꯅ ꯂꯣꯏꯔꯕꯅꯤ ꯆꯥꯛ ꯆꯥꯔꯒꯅꯦ ꯋꯥꯔꯤ ꯅꯨꯡꯉꯥꯏꯅ ꯁꯥꯊꯔꯨꯁꯤ ꯃꯈꯣꯏꯁꯨ ꯆꯪꯂꯛꯏ ꯁꯅꯥꯊꯣꯏꯁꯨ ꯊꯣꯛꯂꯛꯏ ꯃꯃꯥꯟꯅꯕꯤꯕꯨ ꯇꯔꯥꯝ ꯑꯣꯛꯂꯝꯃꯤ ꯑꯁꯨꯝꯅ ꯃꯈꯣꯏ ꯆꯥꯛ ꯏꯁꯤꯡ ꯆꯥꯔꯤ ꯆꯥꯛ ꯏꯁꯤꯡ ꯆꯥꯕ ꯂꯣꯏꯔꯕ ꯃꯇꯨꯡ ꯄꯨꯟꯁꯤꯕꯅ ꯃꯌꯥꯝꯗ ꯍꯥꯏꯔꯛꯏ ꯏꯃꯥ ꯑꯅꯤꯁꯨ ꯂꯩꯔꯦ ꯑꯩ ꯋꯥ ꯑꯃꯇ ꯍꯥꯏꯖꯒꯦ ꯍꯧꯖꯤꯛꯁꯦ ꯃꯇꯥꯡꯅ ꯆꯥꯗ꯭ꯔꯤꯁꯤ ꯑꯩꯁꯦ ꯊꯕꯛꯁꯦ ꯑꯅꯛꯄꯗ ꯁꯨꯕꯗꯣ ꯌꯥꯗ꯭ꯔꯦ ꯈꯔ ꯂꯥꯞꯅ ꯃꯇꯝ ꯈꯔ ꯆꯠꯄ ꯇꯥꯔꯦ ꯑꯩꯅ ꯃꯥꯁꯤ ꯄꯨꯕꯤꯁꯤꯗ ꯍꯥꯏꯔꯁꯨ ꯃꯐꯝꯗꯨ ꯆꯤꯡ ꯅꯨꯡ ꯈꯔ ꯑꯣꯏꯕꯅꯤꯅ ꯐꯔꯛ ꯇꯥꯔꯅꯤ ꯑꯩꯅ ꯁꯤꯗ ꯃꯇꯝ ꯈꯔ ꯂꯩꯌꯨ ꯍꯥꯏꯕꯅꯤ ꯃꯤꯔꯣꯜꯒ ꯂꯩꯇꯕꯁꯤꯗ ꯃꯥꯅꯁꯨ ꯑꯥꯗ ꯑꯗꯨꯝ ꯂꯩꯒꯦ ꯍꯥꯏꯔꯤꯕ ꯀꯔꯟꯅ ꯁꯤꯗ ꯂꯩꯔꯁꯤ ꯀꯩꯅꯣ ꯏꯆꯦ ꯃꯤꯔꯣꯜ ꯂꯩꯇꯕ ꯍꯥꯏꯗꯤ ꯀꯩꯅꯣ ꯑꯩꯈꯣꯏ ꯃꯌꯥꯝ ꯂꯩꯔꯤꯁꯤꯗꯤ ꯊꯥꯗꯣꯏꯅ ꯑꯥꯗ ꯑꯍꯜ ꯂꯩꯕꯅꯤꯅ ꯅꯨꯡꯉꯥꯏꯇꯦꯅꯦ ꯑꯥꯗꯁꯨ ꯌꯨꯝ ꯑꯃ ꯄꯥꯜꯂꯤꯕꯅꯤ ꯑꯗꯨꯒꯤꯁꯨ ꯃꯊꯛꯇ ꯅꯣꯏ ꯑꯅꯤ ꯊꯕꯛ ꯁꯨꯕ ꯆꯠꯂꯤꯕꯅꯤ ꯁꯤꯗ ꯂꯩꯕ ꯍꯥꯏꯗꯣ ꯊꯕꯛ ꯆꯠꯄꯒ ꯀꯩꯒ ꯐꯔꯛ ꯇꯥꯔꯛꯀꯗꯣꯏꯅꯤꯅꯦ ꯅꯥꯎꯕꯅ ꯊꯕꯛ ꯆꯠꯈ꯭ꯔꯒ ꯑꯩ ꯏꯊꯟꯇ ꯂꯩꯍꯧꯗꯣꯏꯅꯤꯅꯦ ꯅꯥꯎꯕꯅ ꯑꯗꯨꯗꯤ ꯊꯕꯛꯁꯦ ꯃꯇꯝ ꯈꯔ ꯂꯦꯞꯀꯦ ꯏꯆꯦ ꯁꯤꯗ ꯑꯣꯏꯅ ꯂꯩꯔꯁꯤ ꯅꯥꯎꯕ ꯏꯆꯦ ꯑꯥꯗ ꯑꯗꯨꯝ ꯂꯩꯒꯦꯗ ꯀꯩꯁꯨ ꯇꯧꯔꯨꯏꯌꯦ ꯅꯪꯒꯤ ꯊꯕꯛ ꯂꯦꯞꯄ ꯍꯥꯏꯗꯨꯁꯨ ꯅꯨꯡꯉꯥꯏꯇꯦ ꯁꯅꯥꯊꯣꯏꯅꯁꯨ ꯍꯥꯏꯖꯤꯜꯂꯛꯏ ꯃꯇꯝ ꯈꯔ ꯂꯦꯞꯆꯔꯅꯤ ꯀꯩꯗꯧꯒꯦ ꯀꯌꯥꯝꯕꯨ ꯀꯨꯏꯅꯤ ꯍꯥꯏꯒꯦ ꯏꯃꯥꯍꯣꯏꯁꯨ ꯂꯩꯔꯤꯕ ꯃꯌꯥꯝꯁꯤꯗꯤ ꯀꯔꯟ ꯄꯨꯟꯁꯤꯕꯗ ꯑꯣꯟꯁꯤꯟꯗꯨꯅ ꯏꯕꯥꯏ ꯊꯕꯛꯇꯣ ꯀꯌꯥꯝ ꯀꯨꯏꯗꯣꯏꯅꯣ ꯊꯥ 9 ꯑꯃ 9 ꯑꯃꯗꯤ ꯁꯨꯒꯗꯕ ꯃꯥꯜꯂꯤ ꯀꯔꯟꯒꯤ ꯃꯃꯥꯅ ꯑꯣꯟꯊꯣꯛꯄꯅꯤꯗ ꯃꯇꯝꯁꯦ ꯆꯞ ꯆꯥꯅ ꯍꯦꯛꯇ ꯊꯣꯛꯂꯤꯅꯦ ꯇꯧꯔꯤꯁꯤꯗꯤ ꯊꯥꯗꯣꯏ ꯁꯤꯗ ꯑꯣꯏꯅ ꯂꯩꯔꯣ ꯀꯩꯁꯨ ꯀꯥꯏꯗꯦ ꯁꯤꯗꯗꯤ ꯑꯩꯈꯣꯏ ꯃꯌꯥꯝ ꯂꯩꯕꯅꯤꯅ ꯀꯩꯅꯣ ꯈꯟꯅꯕ ꯌꯥꯅꯤ ꯁꯅꯥꯊꯣꯏꯅ ꯑꯗꯨꯅ ꯐꯅꯤꯅꯦ ꯊꯥꯗꯣꯏ ꯁꯤꯗ ꯂꯩꯔꯣ ꯅꯥꯎꯕꯁꯨ ꯃꯇꯝ ꯈꯔ ꯊꯕꯛ ꯂꯦꯞꯆꯔꯅꯤ ꯑꯩꯈꯣꯏ ꯃꯌꯥꯝ ꯑꯃꯁꯨ ꯂꯩꯔꯤꯁꯤꯗꯤ ꯏꯃꯥ ꯀꯩꯁꯨ ꯇꯧꯔꯨꯏ ꯑꯥꯗ ꯁꯨꯝ ꯂꯩꯒꯦ ꯑꯥꯗꯁꯨ ꯑꯍꯜ ꯃꯊꯟꯗ ꯊꯥꯗꯣꯛꯄꯗꯣ ꯅꯨꯡꯉꯥꯏꯇꯦꯅ ꯇꯧꯕꯅꯤ ꯏꯆꯟꯅꯨꯄꯤꯗꯨ ꯂꯩꯔꯗꯤ ꯑꯃꯨꯛ ꯐꯕ ꯃꯌꯥꯝꯅ ꯐꯅ ꯌꯥꯝꯅ ꯍꯥꯏꯔꯕꯁꯨ ꯊꯥꯗꯣꯏꯅ ꯌꯥꯗ꯭ꯔꯦ ꯑꯀꯣꯟꯕꯗ ꯅꯥꯎꯕꯅ ꯍꯥꯏꯔꯛꯏ ꯍꯣꯏ ꯏꯆꯦꯅ ꯌꯥꯗ꯭ꯔꯗꯤ ꯆꯦꯛꯁꯤꯟꯅ ꯂꯩꯌꯨ ꯄꯥꯎ ꯑꯗꯨꯝ ꯄꯤꯔꯛꯎ ꯑꯩꯒ ꯀꯔꯟꯒꯁꯨ ꯇꯣꯏꯅ ꯑꯗꯨꯝ ꯂꯥꯛꯀꯦ ꯍꯣꯏ ꯑꯗꯨꯃꯥꯏꯅ ꯇꯧꯔꯁꯤ ꯏꯆꯦ ꯄꯥꯎ ꯑꯗꯨꯝ ꯄꯤꯔꯛꯀꯅꯤꯗ ꯅꯨꯃꯤꯠ ꯑꯗꯨꯃ ꯍꯧꯈ꯭ꯔꯦ ꯄꯨꯟꯁꯤꯕ ꯊꯕꯛ ꯆꯠꯈ꯭ꯔꯦ ꯆꯠꯂꯝꯗꯥꯏꯗ ꯐꯖꯅ ꯁꯤꯟꯅꯔꯝꯃꯤ ꯅꯪꯅ ꯁꯤꯗ ꯂꯩꯍꯧꯗꯣꯏꯁꯦ ꯑꯩ ꯊꯋꯥꯏꯁꯦ ꯏꯔꯨꯝꯗꯤ ꯂꯨꯝꯗꯦ ꯌꯨꯝꯗ ꯒ꯭ꯌꯥꯟ ꯇꯥꯅ ꯂꯩꯔꯗꯤ ꯈꯔ ꯐꯒꯗꯕꯅꯤ ꯑꯗꯣ ꯏꯃꯥꯗꯣ ꯑꯣꯟꯁꯤꯟꯅꯔꯨꯅꯨ ꯑꯩ ꯏꯃꯥꯗꯁꯨ ꯋꯥ ꯈꯔ ꯁꯤꯟꯅꯔꯝꯒꯦ ꯊꯕꯛ ꯏꯪꯈꯥꯡꯒ ꯄꯪꯇꯧ ꯇꯧꯔꯨꯅꯨ ꯁꯣꯏꯕ ꯌꯥꯕ ꯃꯇꯝ ꯅꯠꯇꯦ ꯍꯣꯏ ꯄꯨꯟꯁꯤꯕ ꯆꯠꯂꯝꯗꯥꯏꯗ ꯃꯃꯥꯗꯁꯨ ꯍꯥꯏꯔꯝꯃꯤ ꯏꯃꯥꯇꯣꯟ ꯑꯩ ꯂꯥꯛꯇ꯭ꯔꯤ ꯐꯥꯎꯕꯗꯤ ꯏꯃꯥꯇꯣꯟꯅ ꯈꯔ ꯁꯦꯟꯅꯕꯤꯔꯝꯕ ꯇꯥꯔꯦ ꯋꯥꯔꯁꯨ ꯋꯥꯅ ꯃꯇꯝ ꯈꯤꯇꯪꯁꯤꯗꯤ ꯈꯪꯕꯤꯔꯝꯕ ꯇꯥꯔꯦ ꯊꯕꯛ ꯏꯪꯈꯥꯡ ꯇꯧꯕꯗ ꯈꯔ ꯌꯦꯡꯕꯤꯔꯝꯃꯨ ꯆꯥꯕ ꯊꯛꯄꯁꯨ ꯈꯔ ꯁꯦꯟꯅꯕꯤꯌꯨ ꯑꯩꯁꯨ ꯌꯥꯔꯤꯕ ꯃꯈꯩꯗꯤ ꯌꯨꯝꯗ ꯂꯥꯛꯅꯕ ꯍꯣꯠꯅꯒꯦ ꯍꯣꯏ ꯏꯃꯥꯇꯣꯟꯅ ꯂꯣꯏꯅ ꯇꯧꯅꯤ ꯅꯆꯟꯅꯨꯄꯤꯗꯨꯁꯨ ꯌꯨꯝꯗꯒ ꯂꯥꯛꯅꯤꯡꯗ꯭ꯔ ꯃꯥꯜꯂꯤ ꯃꯥꯒꯤ ꯊꯕꯛꯇꯣ ꯑꯥꯗ ꯑꯗꯨꯝ ꯇꯧꯔꯒꯦ ꯍꯥꯏꯔꯤ ꯏꯁꯧ ꯏꯔꯥꯡ ꯃꯔꯛꯇ ꯂꯩꯅꯤꯡꯗ꯭ꯔꯦꯕꯨ ꯍꯥꯏꯔꯛꯏ ꯃꯥꯁꯨ ꯌꯨꯝꯁꯤꯗ ꯂꯩꯕ ꯑꯣꯏꯔꯗꯤꯅꯦ ꯈꯔ ꯃꯈꯩ ꯐꯒꯗꯕꯅꯤ ꯐꯔꯤꯁꯤ ꯑꯥꯗ ꯒ꯭ꯌꯥꯟ ꯇꯥꯅꯕꯨ ꯂꯩꯔꯗꯤ ꯐꯔꯤ ꯑꯗꯨꯗꯤ ꯑꯩ ꯑꯃꯨꯛ ꯆꯠꯅꯕ ꯇꯧꯔꯒꯦ ꯏꯃꯥꯇꯣꯟ
थादोइदा चटलगे हाइरमलगा पुंछीबा चटख्रे सनाहल तौफम थोकपदे अदुम तौवी अदुबु हाइनिंगना नुमसिना तौबा थबक ओइद्रे थादोइ इसिंग बाल्टिन अमा थांगी सनाहलना मांगोलदगी लाउरई हाय हाय कइनो तौरिदो हा कइनो तौरिदोबो थामो बाटिनदो यामना थुना थामो थादोइ बाटिनदो थामी सनाहल मांगोलदगी ग्रोंग ग्रोंग चेंथरक्तुना थादोइगी मांगदा लेपलगा हाइरई नसादो याद्रे खंगदी थांगुरनो ओइबेमा सोइरदिने नंगना तौरिबा मयामसिदि उरुइ अइगोंदा ताइनदोइ मयामसि इसिंग बाटिनदो मान ओइना थांख्रे अइगोंदा वानबा थबकसे अदुम सिलगा लैदौरबनी करीबु थोकचै हाइदना तौरिनो खंगदे थादोइ तुमिना लै साक्सारिङै मतमनि सनाहलना थोंग्लिबा येनछांदो थादोइ थोक थोक लाउरे मनिंगदा चटलगा हंदोके तौवी हाय करी तौरे हा करी अमुक तौरगे थादोइ वांगांगदे सनाहनबिना मुक हाइरई ओंथोकनसु चिंजाक खाइख्रेदको अइखोइना तौरइसे नंगी सुमाइना तौजरक्ते खरसु हेंजिनबा अमा याउरी मथंगददिने नंगोंदा हंगलगा चाक इनचांग थोंगलगे लाओ हाइनद्रसुने खर चासिलु लाओ नत्रदि नसा अमुक फलक्त्रगा अइगोंदा अमुक ताइनरकनी थादोइ अमुक हन्ना चाक चानबा होटनबा मतमदा ngамद्रे कोना चारगे हाइरमलगा मागी कादा चंख्रे सनाहनबी इसौ तौहौरी हनु थांसिदने इरु यांगसु केमहनबा तौरिबा मयामसिदि मसिंगसु थादबा अदुमक्तदा आइसे मयामगी वाथि तानबा थबकसु अदुम तौरिबनिनेसे असुमना थादोइ लैफम खंगद्रे नोंमगी नुमित अमदि सनाहल इसौ याम लांगलमी ngамद्रे आइसिबु करी ओइना उबन खंगदे मागी मतु मचा सिननबा थंब मिनाय ओइना उरबरा खंगदे हाइबनिदा सनाहल मांगोलदा वाइ तैरी मांगोल असि फावबा वाइ तैनबा मतम लैतदना नुंथिलसिदा तैरबने आइसे अइखोइसु मिरोल इनि इमुंगी थबें खंग लोइना तौरई हौजिक्तिने थबक अमा तौ हाइरुदौबसु कीरे सोइरगा अइगोंदा ओनसिलकद्रा हाइदन अइ कीबा अमा याउरे थादोइ थोगलक्तुना सनाहनबिदा हाइरमी इमा अइ तौरगे इमुंगी थबें खंग तौबदी कैसु तौरोइदा यारे हौजिक्ता अफा सारा अनुवो नंको नंग हाइरिसिनि नंग ज्ञान असुक तादबा मचासिबो कनागी मचानो अदुबदी लमजासरानिदना लमजासरानबु करी अफा नुंगाइ ओइनि हाइगेने मचा पोक्तोरिनि हाइना मसी असि हाइरगा सनाहनबी थादोइगी मनाक्ता चंगसिलई थादोइ मतुंग खरा हल्ली सनाहनबी थादोइगी ममाइदा खुपाकना थाइ खंब्रा नंगी मरम नंगसिदी अइगी थक्ता मी मयाम अमना काखलइबसी अइगी नुंगाइबा पुंबा नंगना मुनबनी नंगना मसी फोइगेदा मसी असि हाइरगा थादोइगी मसम फोइरमी इमा असुमना मुक्नबा खरा थोई असुम मुक्नरकपदा थादोइ खोंफम चाहौददुना जुरीदो ओंथाकिरमी थौदोक अदु सुमांगदा करन अमदि नावबा यौसिलकपगा मपा चानरी नावबा पाखना सेनचिलई इचे करन्ना इचे लेकाई इचे मुक्ता गनबियो नावबना मचेबु थांदोक्तुना पुरगा चटख्रे सनाहल पाखतपना मसादु लैताद्रे लैकाइगी मी मयाम चंगलगा लायेंगले थादोइ मसा करिसु तौद्रे अदुबु अंगांग अदुदि कनबा ngамद्रे मयाम थमोइ पुलप काइरमी नावबना थादोइबु मागी युमदा पुदुना चटख्रे थादोइ कप्पदसु लोइरे नावबुसु कपले करण खांबा ngамद्रदुना सनाहनबिगी नाक्ता लाक्लगा nganglami मतमदुदि सनाहनबिगी मचानुपीदुसु लाक्तुना लैरमी करणना हनुबी अतोबी नुपा अनि मयम पानबु हिंजाबिनिना नवा अनि मगलोइना हातोइने हौजिंगना ई मतुमदुसु मोग हातोपा नंगना इजेसे नुंगसिद्रसु इरेम लेमना मनावै खोइदो सिनबदा अइखोइ करिसु हाइरै खंब्रा अइगी थमोइसिदा लैरिबा असौबसिगे हाइरुरबदि नंगी नखौरी चरमदो मेटलगा हातपा यारबनी अदुबो इ हालोइ नंगदि सिबा हाइबदुदि यामना लाइबदनि ओइननि नंगदि नपुंसि चुप्पा ngौरगा लैबा पुंसि महिंदो अदुदे हिंगुना अइ सोइखिबनिन हे अइना तौगेना तौबा नते नंगना तौगेना तौबा नते हाइदि कैनो फिबमदुदा कनाना नंगी अदुगुंबा खोन थानगे थोंगादगी फावबा ताइन नंगी खोंदो अदुगुंबा फिबमदा मनेम कनाना ममौदा फुबा चनगे हौजिक्ति नंगी ननिंग थोंगलबा नत्रो हा हिंजाबिनी नंगदि हिंजाबि मी नते नंगदि चिंगलेन बिना होइने अइगी इमासे लाली
ꯉꯥꯛꯄꯤꯐꯝ ꯊꯣꯛꯇ꯭ꯔꯦ ꯃꯥꯒꯤ ꯃꯔꯥꯜꯁꯤ ꯑꯗꯨꯕꯨ ꯋꯥꯉꯥꯡꯗꯨ ꯈꯔꯗꯤ ꯍꯦꯟꯃꯜꯂꯤ ꯀꯔꯤꯒꯤ ꯍꯦꯟꯕ ꯑꯍꯦꯟꯕ ꯃꯤꯒꯤꯗꯤ ꯑꯍꯦꯟꯕ ꯉꯥꯡꯂꯛꯄ ꯇꯥꯕꯅꯤꯅꯦ ꯅꯪꯁꯨ ꯏꯃꯨꯡꯁꯤꯒꯤ ꯑꯣꯏꯔꯤꯕ ꯐꯤꯕꯝꯁꯤ ꯈꯪꯂꯒ ꯍꯧꯖꯤꯛ ꯈꯛꯇ ꯂꯥꯛꯄ ꯅꯠꯇ꯭ꯔꯣ ꯋꯥ ꯉꯥꯡꯂꯛꯀꯅꯨ ꯅꯪ ꯍꯧꯖꯤꯛꯅꯦ ꯀꯔꯟꯒꯤ ꯏꯁꯥꯗ ꯆꯦꯜꯂꯤꯁꯦ ꯏ ꯅꯠꯇꯦ ꯃꯩꯅꯤ ꯃꯩ ꯅꯣꯏꯕꯨꯅꯦ ꯈꯨꯗꯛꯇ ꯍꯥꯠꯇꯣꯛꯂꯛꯄ ꯌꯥꯕ ꯖꯥꯠꯅꯤ ꯑꯗꯨꯕꯨ ꯑꯩ ꯇꯧꯔꯣꯏ ꯅꯁꯥꯅ ꯇꯧꯖꯔꯨꯕꯒꯤ ꯃꯍꯩ ꯅꯁꯥꯅ ꯐꯪꯕꯗꯣ ꯑꯩ ꯏꯃꯤꯠ ꯆꯤꯄꯦꯟꯅ ꯌꯦꯡꯈꯤꯅꯤ ꯀꯔꯟ ꯆꯠꯈ꯭ꯔꯦ ꯆꯤꯡꯂꯦꯝꯕꯤ ꯃꯃꯥꯗ ꯑꯣꯟꯁꯤꯟꯗꯨꯅ ꯍꯥꯏꯍꯧꯏ ꯅꯪꯁꯦ ꯑꯩꯒꯤ ꯏꯃꯥ ꯑꯣꯏꯅ ꯐꯪꯂꯨꯕꯗꯒꯤ ꯉꯁꯤꯗꯤ ꯑꯩ ꯂꯩꯈꯥ ꯇꯥꯔꯤ ꯍꯧꯖꯤꯛꯇꯤ ꯑꯩ ꯇꯥꯆꯧ ꯏꯅꯝꯃꯗ ꯑꯩ ꯂꯥꯜꯂꯦ ꯍꯥꯏꯕ ꯐꯥꯎꯕ ꯍꯥꯏꯕ ꯉꯝꯂꯔꯣꯏ ꯑꯩꯁꯨ ꯆꯠꯂꯅꯤ ꯅꯪꯒꯤ ꯅꯆꯥꯅꯨꯄꯤ ꯑꯃ ꯂꯩ ꯍꯥꯏꯕ ꯀꯥꯎꯊꯣꯛꯈ꯭ꯔꯣ ꯑꯩ ꯑꯃꯨꯛ ꯍꯟꯅ ꯌꯨꯝꯁꯤꯗ ꯅꯪꯒꯤ ꯅꯅꯥꯛꯇ ꯂꯥꯛꯑꯣꯏ ꯆꯤꯡꯂꯦꯝꯕꯤ ꯑꯗꯨꯁꯨ ꯆꯠꯈ꯭ꯔꯦ ꯃꯃꯥꯅ ꯍꯥꯏꯕ ꯇꯥꯈꯤꯗ꯭ꯔꯦ ꯊꯥꯗꯣꯏ ꯀꯞꯄ ꯌꯥꯕ ꯀꯞꯂꯤ ꯃꯌꯥꯝ ꯄꯨꯝꯕꯅ ꯊꯦꯝꯖꯤꯟꯕꯤ ꯅꯥꯎꯕꯅ ꯃꯆꯦꯒꯤ ꯁꯦꯕꯥ ꯇꯧꯗꯨꯅ ꯂꯩꯔꯤ ꯊꯥ 9ꯒꯤ ꯃꯇꯨꯡꯗ ꯄꯨꯟꯁꯤꯕ ꯂꯥꯛꯏ ꯂꯝꯕꯤꯗ ꯃꯤꯅ ꯄꯥꯎ ꯇꯝꯂꯛꯄꯗꯒꯤ ꯃꯍꯥꯛ ꯈꯪꯂꯤ ꯁꯥꯎꯅꯤꯡꯕꯅ ꯂꯣꯏꯔꯤ ꯊꯥꯗꯣꯏꯒꯤ ꯃꯅꯥꯛꯇ ꯍꯥꯟꯅ ꯂꯥꯛꯏ ꯊꯥꯗꯣꯏꯗꯤ ꯄꯨꯟꯁꯤꯕ ꯎꯕꯗꯅ ꯍꯦꯟꯅ ꯀꯞꯈ꯭ꯔꯦ ꯀꯔꯟꯅꯁꯨ ꯄꯥꯎ ꯄꯨꯝꯕ ꯇꯝꯂꯤ ꯃꯁꯤꯗꯒꯤ ꯄꯨꯟꯁꯤꯕ ꯌꯥꯝꯅ ꯁꯥꯎꯅ ꯃꯌꯨꯝꯗ ꯂꯥꯛꯏ ꯁꯅꯥꯍꯟꯕꯤꯗ ꯉꯥꯡꯂꯝꯃꯤ ꯏꯕꯨꯡꯉꯣ ꯅꯪ ꯑꯩꯅ ꯍꯥꯏꯕꯁꯦ ꯑꯃꯨꯛꯇ ꯇꯥꯈꯣ ꯏꯃꯥ ꯇꯁꯦꯡꯅ ꯁꯣꯏꯈꯤꯕꯅꯤ ꯁꯣꯏꯈꯤꯕ ꯍꯥꯏꯕꯗꯤ ꯀꯔꯤꯅꯣ ꯅꯪꯗꯤ ꯅꯆꯥꯒꯤ ꯅꯨꯡꯁꯤꯕ ꯈꯪꯗꯕꯅꯤꯅ ꯏꯆꯥ ꯀꯥꯏꯅꯕꯒꯤ ꯃꯩꯆꯥꯛꯁꯦ ꯅꯪꯗꯤ ꯈꯪꯂꯝꯃꯣꯏ ꯑꯩꯗꯤ ꯊꯃꯣꯏꯁꯤ ꯄꯨꯕ ꯉꯝꯗ꯭ꯔꯤ ꯑꯩꯅ ꯁꯥꯒꯠꯂꯨꯕ ꯑꯁꯥ ꯀꯌꯥꯁꯨ ꯅꯪꯅ ꯊꯨꯒꯥꯏꯔꯕꯅꯤ ꯁꯤꯗꯒꯤꯗꯤ ꯐꯔꯦ ꯅꯪꯅ ꯑꯅꯤꯡꯕ ꯑꯄꯥꯝꯕ ꯇꯧꯗꯨꯅ ꯌꯨꯝꯁꯤꯗ ꯅꯪ ꯂꯩꯍꯧꯔꯣ ꯑꯩꯗꯤ ꯆꯠꯈ꯭ꯔꯅꯤ ꯌꯨꯝꯁꯤꯗ ꯑꯃꯨꯛ ꯍꯟꯅ ꯂꯥꯛꯑꯣꯏ ꯅꯪꯒ ꯃꯇꯝ ꯁꯥꯡꯅ ꯑꯣꯟꯁꯤꯟꯅꯕ ꯐꯥꯎꯕ ꯑꯩ ꯇꯜꯂꯤ ꯑꯗꯨꯕꯨ ꯉꯁꯤ ꯑꯩꯒꯤ ꯊꯃꯣꯏꯗ ꯆꯥꯛꯂꯤꯕ ꯃꯩꯆꯥꯛꯁꯦ ꯂꯦꯝꯅꯗꯤ ꯃꯥꯡꯂꯣꯏ ꯑꯩꯒꯤ ꯃꯤꯠꯇꯒꯤ ꯇꯥꯔꯤꯕ ꯄꯤꯔꯥꯡꯁꯦ ꯂꯦꯝꯅꯃꯛ ꯃꯥꯡꯂꯣꯏ ꯇꯥꯏꯕꯪ ꯃꯄꯨꯅ ꯈꯪꯁꯅꯨ ꯁꯅꯥꯍꯟꯕꯤꯅ ꯍꯥꯏꯕ ꯋꯥ ꯇꯥꯗ꯭ꯔꯦ ꯌꯨꯝ ꯑꯗꯨꯗꯒꯤ ꯊꯣꯛꯂꯛꯂꯤ ꯃꯁꯤꯗꯒꯤ ꯄꯨꯟꯁꯤꯕ ꯊꯥꯗꯣꯏ ꯄꯨꯗꯨꯅ ꯂꯝ ꯑꯍꯥꯡꯕ ꯑꯃꯗ ꯌꯨꯝ ꯁꯥꯗꯨꯅ ꯏꯪꯈꯣꯜ ꯀꯣꯏꯔꯒ ꯂꯩꯈ꯭ꯔꯦ ꯃꯇꯝ ꯑꯁꯨꯝ ꯀꯨꯏꯁꯤꯜꯂꯛꯂꯤꯕ ꯃꯈꯩ ꯁꯅꯥꯍꯟꯕꯤ ꯋꯥꯕ ꯍꯦꯟꯖꯤꯜꯂꯛꯏ ꯋꯥꯈꯜꯅ ꯑꯍꯜꯁꯨ ꯑꯣꯏꯁꯤꯜꯂꯛꯂꯤ ꯁꯤꯕꯁꯨ ꯉꯝꯗ ꯃꯊꯟꯇ ꯌꯨꯝ ꯑꯗꯨꯗ ꯋꯥꯅ ꯂꯦꯜꯂꯤ ꯁꯣꯝꯗꯅ ꯄꯨꯟꯁꯤꯕ ꯑꯃꯗꯤ ꯊꯥꯗꯣꯏ ꯆꯥꯕ ꯊꯛꯄ ꯋꯥꯠꯇꯅ ꯅꯨꯡꯉꯥꯏꯅ ꯄꯥꯜꯂꯤ ꯈꯔ ꯂꯩꯕꯒ ꯃꯈꯣꯏ ꯑꯅꯤꯒꯤ ꯃꯆꯥꯁꯨ ꯄꯣꯛꯂꯤ ꯅꯥꯎꯕꯁꯨ ꯅꯨꯄꯤ ꯑꯃꯒ ꯂꯨꯍꯣꯡꯂꯤ ꯅꯨꯄꯤꯗꯨ ꯌꯥꯝꯅ ꯐꯩ ꯒ꯭ꯌꯥꯟ ꯌꯥꯝꯅ ꯇꯥꯏ ꯃꯁꯥꯒꯤ ꯈꯔ ꯇꯞꯄ ꯃꯤ ꯑꯣꯏ ꯏꯃꯨꯡ ꯑꯅꯤꯃꯛ ꯑꯐꯕ ꯃꯄꯨꯡ ꯐꯥꯕ ꯏꯃꯨꯡ ꯑꯣꯏꯔꯤ ꯑꯁꯨꯝꯅ ꯃꯆꯤꯜ ꯃꯅꯥꯎ ꯑꯅꯤꯒꯤ ꯄꯨꯟꯁꯤ ꯃꯄꯨꯡ ꯐꯥꯕ ꯄꯨꯟꯁꯤ ꯑꯃ ꯑꯣꯏꯗꯨꯅ ꯃꯥꯒꯤ ꯄꯨꯟꯁꯤ ꯈꯣꯡꯂꯣꯏ ꯑꯗꯨꯒ ꯌꯥꯝꯅ ꯅꯨꯡꯉꯥꯏꯅ ꯄꯥꯟꯈꯤꯔꯝꯃꯤ